ꯉꯁꯤꯁꯨ ꯄꯨꯗꯨꯅ ꯂꯥꯛꯆꯔꯤ ꯏꯟꯁꯄꯦꯛꯇꯔ ꯇꯌꯥꯏ 177ꯁꯨꯕ ꯇꯥꯡꯀꯛ꯫ ꯁꯟꯗꯣꯛꯆꯔꯤꯕ ꯊꯧꯔꯝ ꯑꯁꯤ ꯋꯥꯈꯜꯅ ꯁꯥꯒꯠꯆꯕ ꯋꯥꯔꯤꯅꯤ꯫ ꯍꯧꯖꯤꯛ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕ ꯑꯃꯠꯇꯒ ꯃꯔꯤ ꯂꯩꯅꯖꯗꯦ꯫ ꯃꯁꯤꯗ ꯂꯥꯛꯄ ꯋꯥꯀꯠ ꯑꯩꯈꯣꯏꯅ ꯂꯧꯖꯕ ꯉꯝꯖꯔꯣꯏ꯫ ꯑꯁꯨꯝꯅ ꯏꯟꯁꯄꯦꯛꯇꯔ ꯇꯌꯥꯏ ꯑꯁꯤꯕꯗꯨ ꯃꯐꯝ ꯑꯗꯨꯗꯒꯤ ꯄꯨꯔꯛꯂꯒ ꯍꯣꯁꯄꯤꯇꯥꯜꯗ ꯊꯝꯈꯤ ꯑꯃꯗꯤ ꯑꯁꯤꯕꯗꯨ ꯃꯁꯛ ꯈꯪꯅꯅꯕꯒꯤꯗꯃꯛ ꯁꯣꯁꯤꯌꯦꯜ ꯃꯦꯗꯤꯌꯥꯗ ꯐꯣꯇꯣꯅꯆꯤꯡꯕ ꯊꯥꯒꯠꯈꯤꯔꯝꯃꯤ꯫ ꯑꯃꯔꯣꯝꯗ ꯄꯨꯂꯤꯁ ꯁ꯭ꯇꯦꯁꯟꯗ ꯏꯟꯁꯄꯦꯛꯇꯔ ꯇꯌꯥꯏ꯫ ꯁꯟꯇꯣꯁ꯫ ꯁꯔ꯫ ꯉꯁꯥꯏꯒꯤ ꯁ꯭ꯄꯤꯀꯔꯗꯨ ꯄꯨꯊꯣꯔꯛꯑꯣ꯫ ꯑꯗꯨꯒ ꯍꯟꯗꯛꯅ ꯀꯔꯤ ꯍꯥꯏꯔꯝꯃꯤ, ꯑꯩꯈꯣꯏꯗ ꯀꯔꯤ ꯀ꯭ꯂꯨ ꯄꯤꯔꯝꯃꯤ ꯍꯥꯏꯕꯗꯨ ꯌꯦꯡꯁꯤ꯫ ꯐꯅꯤ, ꯁꯔ꯫ ꯁꯤꯗ ꯂꯩꯖꯔꯦ, ꯁꯔ꯫ ꯃꯨꯟꯅ ꯌꯦꯡꯉꯨ꯫ ꯃꯦꯃꯣꯔꯤ ꯀꯥꯔꯗ ꯌꯥꯎꯕ꯭ꯔꯥ ꯌꯦꯡꯉꯨ꯫ ꯁꯔ, ꯌꯥꯎꯋꯤ, ꯁꯔ꯫ ꯊꯥꯔꯛꯑꯣ, ꯇꯥꯁꯤ꯫ ꯏꯇꯩꯃ, ꯏꯇꯩꯃ, ꯊꯥꯗꯣꯛꯑꯣ, ꯏꯕꯨꯡ, ꯊꯥꯗꯣꯛꯑꯣ꯫ ꯀꯩꯅꯣ ꯅꯪꯅ ꯇꯧꯔꯤꯁꯤꯕꯣ? ꯍꯥ? ꯀꯔꯤꯅꯣꯕ? ꯅꯪꯅ ꯃꯐꯝ ꯑꯁꯤꯗ ꯄꯨꯔꯛꯇꯣꯏꯁꯦ ꯀꯩꯅꯣꯕ? ꯏꯇꯩꯃ, ꯋꯥꯔꯤ ꯆꯨꯝꯅ ꯁꯥꯟꯅꯁꯤ, ꯀꯩꯗꯧꯒꯦ? ꯅꯅꯥꯎꯕꯨ ꯅꯨꯡꯁꯤꯕꯤꯗ꯭ꯔꯕꯣ? ꯁꯥꯔ, ꯃꯥꯒꯤ ꯃꯑꯣꯡꯁꯤꯗꯤ ꯀꯩꯅꯣꯕ ꯅꯪꯅ ꯇꯧꯔꯤꯁꯤꯕꯣ? ꯐꯤꯂꯝꯒꯤ ꯃꯑꯣꯡ ꯁꯥꯔ, ꯁꯤꯗꯤ꯫ ꯃꯐꯝ ꯑꯁꯤꯗ ꯅꯪꯅ ꯑꯃꯨꯛꯇ ꯉꯥꯏꯈꯣ, ꯀꯃꯩ, ꯑꯃꯨꯛꯇ ꯇꯥꯈꯤꯁꯤ, ꯉꯥꯏꯈꯣ꯫ ꯅꯪꯅ ꯇꯧꯔꯤꯁꯤꯕꯣ? ꯐꯔꯦ, ꯁꯥꯔ꯫ ꯍꯥ? ꯏꯇꯩꯃ, ꯋꯥꯔꯤꯗꯨ ꯈꯖꯤꯛꯇ ꯍꯥꯟꯅ ꯁꯥꯟꯅꯈꯤꯁꯤꯗ꯫ ꯏꯇꯩꯃꯅ ꯃꯤꯄꯨꯝ ꯈꯨꯗꯤꯡꯃꯛꯇ ꯃꯆꯥ ꯃꯅꯥꯎꯒꯨꯝ ꯈꯟꯕꯒꯨꯝ, ꯑꯩꯕꯨꯗꯤ ꯃꯆꯥ ꯃꯅꯥꯎꯒꯨꯝ ꯈꯟꯕꯤꯗ꯭ꯔꯦꯅꯦ ꯏꯇꯩꯃꯅ꯫ ꯃꯥꯅ ꯃꯃꯤꯠꯀ ꯂꯪꯊꯣꯛꯑꯒ ꯇꯧꯔꯒꯗꯕꯗꯣ꯫ ꯅꯪꯁꯨ ꯑꯩꯗꯤ ꯃꯁꯤ ꯅꯨꯄꯥꯁꯤ ꯏꯆꯥ ꯏꯅꯥꯎꯅꯦꯅ ꯈꯜꯂꯤꯅꯤ꯫ ꯀꯩꯗꯧꯔꯒꯦ ꯏꯕꯨꯡꯉꯣ? ꯍꯥ? ꯀꯔꯤꯅꯣ? ꯂꯝꯍꯥꯡꯁꯤꯗ ꯈꯥꯝꯃꯒ ꯀꯔꯤꯅꯣꯕ ꯅꯪꯅ ꯇꯧꯔꯤꯁꯤꯕꯣ? ꯅꯨꯄꯤꯁꯤ ꯅꯨꯡꯉꯥꯏꯇꯦꯗꯀꯣ꯫ ꯏꯇꯩꯃ, ꯑꯩ ꯏꯇꯩꯃꯗ ꯀꯔꯤꯒꯨꯝꯕ ꯑꯃꯠꯇ ꯑꯌꯦꯠꯄ ꯄꯤꯖꯈꯤꯗ꯭ꯔꯦ꯫ ꯇꯧꯁꯤꯟꯅꯔꯦ, ꯇꯧꯁꯤꯟꯅꯔꯦ꯫ ꯏꯇꯩꯃꯒꯤ ꯍꯛꯆꯥꯡ ꯁꯣꯏ ꯁꯣꯛꯆꯔꯣꯏ꯫ ꯏꯇꯩꯃ ꯍꯥꯏꯕꯁꯦ ꯏꯃꯥꯒꯨꯝꯕꯅꯤ꯫ ꯃꯥꯅꯤ꯫ ꯏꯃꯥꯒꯨꯝꯂꯕꯤ ꯏꯇꯩꯃꯗ ꯑꯩꯅ ꯀꯔꯤ ꯇꯧꯖꯔꯨꯗꯣꯏꯅꯣ? ꯑꯗꯣ ꯏꯇꯩꯃ, ꯀꯗꯥꯏ? ꯏꯇꯩꯃꯒꯤ ꯈꯨꯠꯇ ꯁꯤꯔꯤꯕ ꯈꯨꯗꯣꯞ, ꯑꯗꯨꯒ ꯁꯅꯥꯒꯤ ꯈꯨꯖꯤ, ꯑꯗꯨꯒ ꯉꯛꯁꯝꯗ ꯁꯤꯔꯤꯕ ꯁꯅꯥꯒꯤ ꯂꯤꯛ, ꯅꯥꯗ ꯁꯤꯔꯤꯕ ꯂꯣꯏꯅ ꯂꯧꯒꯗꯧꯔꯤꯅꯤ ꯃꯥꯅ ꯇꯧꯁꯤꯟꯅꯔꯒ꯫ ꯑꯩ ꯄꯥꯏꯁꯟꯕꯤꯒꯦ꯫ ꯀꯗꯥꯏꯅꯣꯕ? ꯑꯩ ꯄꯥꯏꯁꯟꯕꯤꯒꯦ꯫ ꯀꯔꯤꯅꯣ ꯅꯪ ꯍꯥꯏꯁꯤꯕꯣ? ꯍꯥ? ꯀꯔꯤꯅꯣꯕ? ꯑꯩꯒꯤ ꯁꯅꯥ ꯂꯨꯄꯥꯁꯤꯕꯨ ꯅꯪ ꯄꯥꯝꯕꯒꯤ, ꯑꯗꯨꯒ ꯀꯔꯤꯅꯣꯕ ꯅꯪ ꯇꯧꯔꯤꯁꯤꯕꯣ? ꯍꯥ? ꯑꯩꯅ ꯅꯪꯕꯨ ꯊꯥꯖꯕꯒꯤ ꯅꯪꯒꯤ ꯅꯇꯨꯡ ꯏꯜꯂꯒ ꯊꯕꯛ ꯆꯠꯃꯤꯟꯅꯈꯤꯕ ꯅꯠꯇ꯭ꯔꯣ? ꯍꯣꯏꯅꯦ, ꯏꯇꯩꯃ꯫ ꯏꯇꯩꯃꯒꯤ ꯊꯕꯛ ꯄꯨꯝꯅꯃꯛꯇꯨ ꯆꯠꯂꯨꯔꯦꯗꯅ꯫ ꯑꯁꯤ ꯃꯥꯒꯤ ꯊꯕꯛ ꯆꯠꯃꯤꯟꯅꯕꯁꯨ ꯌꯥꯎꯔꯤꯅꯤ꯫ ꯕꯦꯡꯛꯇꯒꯤ ꯏꯇꯩꯃꯒꯤ ꯄꯩꯁꯥ ꯈꯔꯁꯨ ꯅꯨꯄꯤꯁꯤꯒ ꯃꯥꯒꯁꯤꯒ ꯐꯖꯅ ꯈꯪꯅꯕꯖꯥꯠꯅꯤꯀꯣ, ꯁꯥꯔ꯫ ꯁꯤ꯫ ꯉꯥꯏꯈꯣ, ꯉꯥꯏꯈꯣ, ꯀꯃꯜ꯫ ꯅꯅꯥꯎꯅ ꯍꯥꯏꯔꯤꯕꯁꯤ ꯌꯥꯕꯤꯌꯨ꯫ ꯑꯩ ꯏꯇꯩꯃꯒꯤ ꯍꯛꯆꯥꯡꯗ ꯀꯔꯤꯁꯨ ꯁꯣꯛꯆꯔꯣꯏ꯫ ꯏꯇꯩꯃꯅ ꯇꯧꯁꯤꯟꯅꯔꯦꯅꯦ꯫ ꯑꯩꯉꯣꯟꯗ ꯄꯤꯕꯤꯌꯨ꯫ ꯀꯗꯥꯏ? ꯀꯗꯥꯏ? ꯏꯇꯩꯃꯒꯤ ꯈꯨꯗꯣꯞ, ꯂꯤꯛ, ꯁꯅꯥ, ꯀꯗꯥꯏ? ꯃꯁꯤ ꯁꯅꯥ ꯌꯥꯝꯅ ꯄꯥꯝꯕ ꯃꯤꯅꯤꯗ꯫ ꯀꯗꯥꯏꯅꯣ ꯍꯥꯏꯕ? ꯁꯅꯥꯗ ꯍꯥꯏ ꯂꯩꯌꯦ꯫ ꯅꯪꯅ ꯁꯅꯥ ꯂꯨꯄꯥꯁꯤ ꯀꯩꯗꯧꯒꯦ ꯍꯥꯏꯅꯣ? ꯍꯥ? ꯅꯪꯒꯤ ꯑꯆꯤꯟꯕ ꯄꯩꯁꯥꯗꯣ, ꯑꯩꯅ ꯄꯨꯔꯛꯏꯕ ꯄꯩꯁꯥꯁꯤꯡꯗꯒꯤ ꯅꯪꯒꯤ ꯑꯄꯥꯝꯕ ꯄꯩꯁꯥꯗꯣ ꯂꯧ꯫ ꯏꯇꯩꯃ, ꯁꯅꯥ ꯂꯨꯄꯥꯗꯣ ꯃꯗꯨꯁꯨ ꯂꯧꯗꯕ ꯌꯥꯗꯕ꯫ ꯑꯁ꯫ ꯄꯩꯁꯥꯁꯤꯕꯨꯗꯤ ꯑꯩꯒꯤ ꯑꯗꯨꯝ ꯑꯣꯏꯔꯗꯕꯅꯤꯗ꯫ ꯑꯁ, ꯈꯨꯅꯣꯛ ꯍꯥꯏꯁꯦ ꯌꯦꯡꯉꯨꯅꯦ꯫ ꯏꯇꯩꯃ, ꯉꯁꯤꯒꯤ ꯄꯨꯡꯐꯝ, ꯉꯁꯤꯒꯤ ꯇꯥꯟꯖꯥꯁꯦ ꯅꯅꯥꯎꯅ ꯀꯌꯥꯗ ꯋꯥꯅ ꯄ꯭ꯂꯥꯟ ꯇꯧꯈ꯭ꯔꯕ꯫ ꯏꯇꯩꯃ, ꯀꯗꯥꯏ? ꯀꯗꯥꯏꯅꯣ? ꯏꯇꯩꯃꯒꯤ ꯁꯅꯥꯗꯨ ꯄꯤꯔꯛꯑꯣ꯫ ꯀꯗꯥꯏ? ꯏꯇꯩꯃꯒꯤ ꯁꯅꯥꯗꯨ ꯄꯤꯔꯛꯑꯣ꯫ ꯑꯩꯅ ꯍꯥꯏꯖꯔꯤꯕꯁꯤ ꯏꯇꯩꯃꯅ ꯌꯥꯔꯔꯣꯏꯗ꯭ꯔꯣ? ꯑꯁ, ꯅꯨꯄꯥꯁꯦ ꯁꯥꯎꯔꯦꯗ꯫ ꯏꯇꯩꯃꯅ ꯌꯥꯔꯔꯣꯏ? ꯀꯩꯅꯣ ꯅꯪ ꯍꯥꯏꯁꯤꯕꯣ? ꯊꯥꯡ ꯁꯛꯀꯗꯧꯔꯦ꯫ ꯍꯥ? ꯀꯔꯤꯅꯣꯕ ꯅꯪꯅ ꯍꯥꯏꯁꯤꯕꯣ? ꯅꯪꯒꯤ ꯁꯅꯥ ꯂꯨꯄꯥꯔꯕ ꯁꯤꯕꯣ? ꯑꯩꯒꯤ ꯁꯅꯥ ꯂꯨꯄꯥ ꯅꯠꯇ꯭ꯔꯣ? ꯍꯥ? ꯅꯣꯡꯉꯥꯟꯕꯗꯒꯤ ꯅꯨꯃꯤꯠ ꯇꯥ ꯐꯥꯎꯕ ꯅꯪꯅ ꯎꯔ ꯂꯩꯁꯟꯗꯅ ꯑꯩꯒꯤ ꯗꯨꯀꯥꯟ ꯑꯗꯨꯗ ꯅꯪꯅ ꯂꯩꯔꯦ꯫ ꯑꯗꯨꯒ ꯑꯩꯗꯤ ꯅꯪꯕꯨ ꯄꯣꯛꯃꯤꯟꯅꯕ ꯑꯩꯒꯤ ꯍꯦꯛ ꯏꯄ꯭ꯋꯥ ꯅꯨꯄꯥꯅꯦꯅ ꯈꯜꯂꯤꯅꯤ꯫ ꯑꯗꯨꯒ ꯅꯉꯣꯟꯗ ꯊꯥꯖꯗꯅ ꯃꯁꯤꯒꯤ ꯅꯨꯄꯤꯁꯤꯁꯨ ꯅꯨꯄꯥꯁꯤꯒꯤ ꯃꯃꯤꯡ ꯑꯃꯨꯛꯇꯪ ꯄꯜꯂꯗꯤ ꯐꯒꯗꯕꯅꯤꯅꯦ꯫ ꯑꯗꯨꯒ ꯅꯪꯒꯤꯁꯨ ꯊꯕꯛ ꯆꯠꯃꯤꯟꯅꯔꯨꯁꯤ ꯍꯥꯏꯗꯅ ꯂꯥꯛꯏꯕ ꯅꯠꯇ꯭ꯔꯣꯕ? ꯀꯔꯤꯅꯣꯕ? ꯅꯪꯅ ꯎꯔꯩ ꯄꯥꯔꯩ ꯇꯧꯗꯅ ꯅꯨꯃꯤꯠꯁꯨ ꯇꯥꯍꯜꯂꯦ, ꯄꯨꯡꯃꯝ ꯃꯝꯍꯜꯂꯦ꯫ ꯑꯗꯨꯒ ꯅꯪꯅ ꯀꯔꯤꯅꯣꯕ ꯅꯪꯅ ꯈꯜꯂꯤꯁꯤꯕꯨ? ꯏꯇꯩꯃ, ꯏꯇꯩꯃ ꯅꯨꯡꯁꯤꯕꯤ, ꯑꯩ ꯏꯇꯩꯃꯒꯤ ꯍꯛꯆꯥꯡꯗ ꯁꯣꯛꯇꯅ ꯑꯩ ꯄꯣꯠ ꯆꯩꯗꯨ ꯃꯨꯟꯒꯦꯗꯤ ꯍꯥꯏꯗꯦꯗꯅ ꯏꯇꯩꯃ꯫ ꯃꯤꯑꯣꯏꯕ ꯑꯃ ꯑꯣꯏꯅ ꯃꯤꯒꯤ ꯂꯣꯟꯅꯦ ꯑꯩꯅ ꯉꯥꯡꯉꯤꯁꯦ꯫ ꯀꯗꯥꯏ ꯏꯇꯩꯃ? ꯁꯅꯥ ꯄꯤꯔꯣ, ꯂꯤꯛ ꯄꯤꯔꯣ, ꯅꯥꯒꯤ ꯅꯥꯅꯞꯄꯤ꯫ ꯃꯥꯒꯤ ꯁꯅꯥꯁꯦ ꯑꯗꯨꯝ ꯍꯥꯏꯗꯅ ꯂꯩꯅꯦ ꯃꯁꯤ ꯅꯨꯄꯥꯁꯦ꯫ ꯑꯩ ꯍꯣꯔꯦꯟ, ꯏꯇꯩꯃ, ꯑꯩ ꯏꯇꯩꯃꯒꯤ ꯈꯨꯠꯇꯒꯤ ꯑꯩꯅ ꯁꯠꯇꯣꯛꯄꯗꯣ ꯑꯩ ꯌꯥꯝꯅ ꯅꯨꯡꯉꯥꯏꯇꯦꯕ꯫ ꯀꯗꯥꯏ? ꯈꯨꯠꯁꯤꯗ ꯊꯥꯗꯕꯤꯔꯣꯁꯦ꯫ ꯃꯥꯅꯤꯅꯦ꯫ ꯁꯤꯗ ꯄꯤꯕꯤꯔꯣꯁꯦ꯫ ꯀꯗꯥꯏ? ꯁꯤ ꯄꯤꯔꯛꯑꯣ꯫ ꯀꯩꯅꯣ? ꯅꯪꯅ ꯍꯥꯏꯔꯤꯗꯨꯕꯨ ꯀꯩꯅꯣꯕ? ꯑꯁꯤ ꯄꯤꯌꯨ ꯌꯥꯗꯕꯒꯤꯅꯤꯅꯦ ꯃꯥꯅ ꯍꯥꯠꯂꯤꯁꯦ꯫ ꯅꯪꯅ ꯍꯥꯏꯔꯤꯗꯨ ꯅꯪ ꯉꯥꯎꯔꯕ꯭ꯔꯣ? ꯒꯥꯡꯃꯩ, ꯑꯝꯇ ꯉꯥꯏꯈꯣꯅꯦ꯫ ꯑꯩ ꯉꯥꯎꯔꯦ꯫ ꯑꯝꯇ ꯉꯥꯏꯈꯣꯅꯦ ꯑꯩ ꯅꯪꯕꯣ꯫ ꯉꯥꯎꯔꯦ꯫ ꯐꯅꯤ ꯑꯩ ꯁꯥꯔ꯫ ꯉꯥꯎꯔꯕꯅꯦ꯫ ꯀꯗꯥꯏ? ꯀꯗꯥꯏ? ꯄꯤꯔꯛꯑꯣ꯫ ꯑꯩꯅ ꯄꯤꯔꯛꯑꯣ ꯍꯥꯏꯕꯗꯨꯁꯨ ꯌꯥꯝ ꯀꯤꯗ꯫ ꯄꯤꯔꯛꯑꯣ ꯌꯥꯗꯕ꯫ ꯃꯥꯅ ꯐꯨꯈ꯭ꯔꯦꯅꯦ ꯇꯧꯔꯤꯁꯦ, ꯁꯥꯔ꯫ ꯑꯩꯗꯤ ꯇꯥꯕꯗ ꯁꯣꯟ ꯁꯣꯟ ꯂꯥꯎꯔꯦꯗ, ꯁꯥꯔ꯫ ꯄꯤꯔꯛꯑꯣ꯫ ꯄꯤꯔꯛꯑꯣ꯫ ꯃꯁꯤꯒꯤ ꯅꯨꯄꯥꯁꯤ ꯈꯔ ꯌꯥꯝ ꯇꯝꯊꯤꯕ ꯖꯥꯠꯅꯤꯗ, ꯁꯥꯔ꯫ ꯌꯥꯗ꯭ꯔꯦ꯫ ꯏꯇꯩꯃ ꯄꯤꯔꯣ ꯍꯥꯏꯕ ꯌꯥꯗ꯭ꯔꯦ꯫ ꯃꯥꯒꯤ ꯊꯥꯡꯗꯨ ꯁꯠꯇꯧꯔ ꯃꯥꯜꯂꯦꯗ, ꯁꯥꯔ꯫ ꯏꯇꯩꯃꯅ ꯄꯤꯌꯨ ꯍꯥꯏꯕ ꯌꯥꯗ꯭ꯔꯕꯅꯤꯅ꯫ ꯑꯁ, ꯑꯁ꯫ ꯏꯇꯩꯃꯅ ꯄꯤꯌꯨ ꯍꯥꯏꯕ ꯌꯥꯗ꯭ꯔꯕꯅꯤꯅ꯫ ꯑꯁ, ꯑꯁ! ꯑꯁ! ꯀꯤꯌꯦ, ꯁꯥꯔ꯫ ꯑꯁ! ꯑꯁ! ꯁꯥꯔ! ꯁꯥꯔ! ꯑꯁ! ꯑꯩꯅ ꯍꯥꯏꯕꯗ ꯄꯤꯌꯨ ꯌꯥꯗꯕ꯫ ꯉꯥꯏꯈꯣ, ꯉꯥꯏꯈꯣ, ꯑꯩꯅ ꯍꯥꯏꯕꯗ ꯄꯤꯌꯨ ꯌꯥꯗꯕ꯫ ꯑꯃꯨꯛꯇꯪ꯫ ꯑꯁ! ꯑꯁ! ꯑꯁ, ꯁꯥꯔ, ꯁꯥꯔ, ꯑꯁ, ꯌꯥꯝ ꯀꯤꯗ, ꯁꯥꯔ꯫ ꯃꯁꯤꯒꯤ ꯃꯤ ꯍꯥꯠꯄꯁꯤꯗꯤ, ꯁꯥꯔ, ꯑꯁ꯫ ꯏꯇꯩꯃ, ꯑꯩꯅ ꯉꯁꯥꯏꯅ ꯍꯥꯏꯔꯦ꯫ ꯑꯁ꯫ ꯑꯩꯅ ꯍꯥꯏꯕꯗꯨꯗ ꯀꯣꯛꯄꯤꯔꯗꯤ, ꯑꯁ꯫ ꯏꯇꯩꯃꯅ ꯉꯁꯤ ꯇꯥꯔꯤꯕ ꯗꯁꯥꯁꯤ ꯇꯥꯒꯗ꯭ꯔꯣ? ꯑꯁ꯫ ꯇꯥꯒꯅꯤ꯫ ꯃꯥꯒꯤꯁꯤꯗꯤ ꯄꯨꯔꯥ ꯐꯤꯂꯝꯒꯤ ꯃꯑꯣꯡꯅꯤꯅꯦ ꯇꯧꯔꯤꯁꯦ꯫ ꯑꯩꯅ ꯊꯥꯗꯣꯛꯂꯨꯔꯕꯁꯨ, ꯑꯁ꯫ ꯃꯍꯥꯛꯅ ꯑꯩꯕꯨ ꯃꯨꯟꯅ ꯈꯪꯉꯤ꯫ ꯑꯩꯕꯨ ꯃꯨꯟꯅ ꯈꯪꯕꯅꯤꯅ, ꯑꯩꯅꯅꯤ ꯍꯥꯏꯕꯁꯦ ꯍꯥꯏꯗꯣꯔꯛꯀꯅꯤ꯫ ꯍꯣꯏ꯫ ꯑꯩꯅꯅꯤ ꯍꯥꯏꯕꯗꯨ ꯍꯥꯏꯗꯣꯔꯛꯂꯕꯗꯤ ꯀꯔꯤ ꯀꯥꯟꯅꯒꯗꯧꯔꯤ? ꯑꯁ, ꯃꯀꯣꯛ ꯌꯥꯝ ꯂꯩꯅꯦ꯫ ꯑꯗꯨ ꯑꯣꯏꯔꯕꯗꯤ ꯑꯩꯕꯨ ꯑꯃꯨꯛ ꯏꯟꯁꯄꯦꯛꯇꯔ ꯇꯌꯥꯏꯅ ꯑꯩꯕꯨ ꯐꯥꯔꯛꯄ ꯇꯥꯕ꯫ ꯑꯁ, ꯁꯥꯔꯁꯦ ꯀꯤꯗꯤ ꯀꯤꯕꯖꯥꯠꯅꯤꯅꯦ꯫ ꯏꯟꯁꯄꯦꯛꯇꯔ ꯇꯌꯥꯏꯅ ꯑꯩꯕꯨ ꯂꯥꯏꯅ ꯐꯥꯔꯛꯄ ꯇꯥꯕꯅꯤ꯫ ꯃꯥꯅꯤ, ꯐꯥꯒꯅꯤꯅꯦ꯫ ꯁꯣꯏꯗꯅ ꯐꯥꯒꯅꯤꯅꯦ ꯑꯗꯨꯕꯨꯗꯤ꯫ ꯑꯁ꯫ ꯀꯗꯥꯏ, ꯀꯗꯥꯏ, ꯀꯗꯥꯏ? ꯁꯅꯥ ꯄꯤꯌꯨ, ꯁꯅꯥ, ꯁꯅꯥ ꯄꯤꯌꯨ, ꯁꯅꯥ꯫ ꯈꯨꯗꯣꯞ, ꯈꯨꯗꯣꯞ, ꯈꯨꯗꯣꯞ꯫ ꯄꯩꯁꯥ, ꯁꯅꯥ꯫ ꯁꯤꯗꯤ, ꯁꯤꯗꯤ ꯂꯧꯊꯣꯛꯄ ꯌꯥꯗ꯭ꯔꯦꯅꯦ꯫ ꯑꯁꯤꯒꯤ ꯃꯇꯥꯡꯁꯤ ꯑꯣꯏꯔꯝꯒꯅꯤꯅꯦ꯫ ꯁꯤꯒꯤ ꯃꯇꯥꯡꯁꯤ ꯑꯣꯏꯔꯝꯒꯅꯦꯕ ꯃꯥꯅ ꯈꯨꯠ ꯃꯀꯛ ꯃꯀꯛ ꯀꯛꯀꯗꯕꯗꯣ꯫ ꯑꯁ꯫ ꯉꯥꯏꯈꯣꯅꯦ, ꯒꯥꯡꯃꯩ, ꯑꯝꯇ ꯉꯥꯏꯈꯣꯅꯦ꯫ ꯊꯥꯡꯖꯧ ꯑꯁꯤꯅ ꯃꯈꯨꯠꯁꯦ ꯍꯦꯛꯇ ꯀꯛꯊꯠ꯫ ꯃꯈꯨꯠ ꯑꯁꯤ, ꯈꯨꯠꯁꯥꯁꯤꯡꯁꯦ ꯂꯣꯏꯅ ꯇꯠꯂꯦꯗꯅ꯫ ꯑꯁ, ꯃꯁꯤꯒꯤ ꯃꯤꯁꯦ ꯑꯉꯥꯎꯕ ꯃꯤꯅꯤꯗ꯫ ꯑꯗꯨꯗꯤ ꯀꯦꯅꯦꯟ ꯃꯄꯥꯁꯤꯗ, ꯀꯦꯅꯦꯟ ꯃꯄꯥꯁꯤꯗ ꯍꯨꯟꯗꯣꯛꯂꯝꯂꯒꯦ꯫ ꯑꯁ꯫ ꯑꯆꯠꯄꯅꯁꯨ ꯎꯅꯕ꯫ ꯃꯥꯅꯤꯅꯦ꯫ ꯉꯁꯤꯗꯤ ꯑꯅꯧꯕ ꯃꯊꯦꯜ ꯑꯃ ꯑꯣꯏꯅ ꯏꯟꯁꯄꯦꯛꯇꯔ ꯇꯌꯥꯏ꯫ ꯉꯁꯤꯗꯤ ꯑꯅꯧꯕ ꯃꯊꯦꯜ ꯑꯃ ꯑꯣꯏꯅ ꯉꯁꯤꯒꯤ ꯃꯤ ꯍꯥꯠꯄꯒꯤ ꯑꯣꯗꯤꯑꯣ ꯑꯁꯦ ꯑꯩꯒꯤ ꯐꯣꯟ ꯑꯁꯤꯅ ꯔꯦꯀꯣꯔꯗ ꯇꯧꯕꯅꯤ꯫ ꯃꯁꯤꯒꯤ ꯃꯦꯃꯣꯔꯤ ꯀꯥꯔꯗ ꯑꯁꯤ ꯁꯠꯇꯣꯛꯑꯒꯦ꯫ ꯑꯗꯨꯒ ꯃꯁꯤꯒꯤ ꯕ꯭ꯂꯨꯇꯨꯠꯀꯤ ꯁ꯭ꯄꯤꯀꯔ ꯑꯁꯤꯗ ꯍꯥꯞꯆꯤꯜꯂꯝꯂꯒꯦ꯫ ꯑꯗꯨꯒ ꯑꯁꯤꯕꯒꯤ ꯃꯅꯥꯛ ꯑꯁꯤꯗ ꯊꯝꯕꯤꯔꯝꯃꯒꯦ꯫ ꯉꯁꯤꯒꯤ ꯃꯤꯍꯥꯠ ꯑꯁꯤꯒꯤ ꯃꯥꯅꯤ, ꯅꯈꯣꯏꯅ ꯑꯣꯗꯤꯑꯣ ꯔꯦꯀꯣꯔꯗꯤꯡ, ꯗꯤꯐꯔ ꯂꯥꯏ꯫ ꯗꯤꯐꯔ ꯂꯥꯏꯐ ꯑꯁꯤ ꯇꯥꯕꯤꯌꯨ꯫ ꯗꯤꯐꯔ ꯂꯥꯏꯐ ꯀꯥꯏꯅ? ꯏꯟꯁꯄꯦꯛꯇꯔ ꯇꯌꯥꯏ꯫ ꯑꯗꯨꯗꯤ ꯃꯨꯟꯅ ꯇꯥꯕꯤꯔꯝꯂꯅꯤ꯫ ꯑꯗꯨꯗꯤ ꯑꯩꯅ ꯌꯥꯝꯂꯕ ꯁꯦꯟꯐꯝ ꯑꯁꯤ ꯄꯨꯔꯒ ꯃꯃꯥꯏ ꯂꯩꯗꯨꯅ ꯆꯠꯈꯤꯕ ꯇꯥꯕꯅꯤ꯫ ꯅꯈꯣꯏꯅ ꯂꯝꯕꯤ ꯄꯨꯝꯅꯃꯛ ꯊꯠꯂꯕꯅꯤꯅ ꯂꯧꯕꯨꯛꯀꯤ ꯑꯣꯏꯕ ꯂꯝꯕꯤ ꯑꯁꯤꯗ ꯆꯠꯂꯒ ꯄꯥꯠ ꯇꯥꯔꯒ ꯃꯊꯪ ꯃꯊꯪ ꯆꯠꯈ꯭ꯔꯒꯦ꯫ ꯁꯥꯔ, ꯃꯥꯗꯤ ꯄꯥꯠꯂꯣꯝꯗ ꯆꯠꯂꯦ ꯍꯥꯏꯅꯦ, ꯁꯥꯔ꯫ ꯉꯥꯏꯈꯣ, ꯉꯥꯏꯈꯣ, ꯉꯥꯏꯈꯣ꯫ ꯏꯟꯁꯄꯦꯛꯇꯔ ꯇꯌꯥꯏ, ꯅꯪꯅ ꯉꯝꯂꯕꯗꯤ ꯑꯅꯤꯁꯨꯕ ꯃꯌꯥꯠ ꯑꯁꯤꯁꯨ ꯐꯥꯖꯧ꯫ ꯕꯥꯏ ꯕꯥꯏ, ꯕꯥꯏ ꯕꯥꯏ, ꯏꯟꯁꯄꯦꯛꯇꯔ ꯇꯌꯥꯏ꯫ ꯀꯔꯤꯅꯣꯅꯦ? ꯕꯥꯏ ꯕꯥꯏ꯫ ꯀꯔꯤꯅꯣ, ꯁꯥꯔ? ꯃꯥꯒꯤ ꯃꯑꯣꯡꯁꯤꯕꯨ ꯀꯔꯤꯅꯣ, ꯁꯥꯔ? ꯒꯥꯡꯃꯩ, ꯃꯤ ꯍꯥꯠꯄꯁꯦ ꯑꯗꯨꯛꯀꯤ ꯃꯇꯤꯛ ꯁꯥꯊꯤꯕ ꯃꯤꯅꯤ꯫ ꯃꯍꯥꯛꯅ ꯇꯧꯔꯤꯕ ꯃꯤꯁꯦ ꯍꯥꯠꯇ꯭ꯔꯤꯉꯩꯗꯅ ꯍꯥꯠꯄ ꯃꯇꯨꯡ ꯐꯥꯎꯕꯒꯤ ꯑꯣꯗꯤꯑꯣꯁꯦ ꯃꯍꯥꯛꯀꯤ ꯐꯣꯟꯗ ꯅꯝꯂꯒ ꯃꯦꯃꯣꯔꯤ ꯀꯥꯔꯗ ꯑꯗꯨ ꯂꯧꯊꯣꯛꯑꯒ ꯕ꯭ꯂꯨꯇꯨꯠꯀꯤ ꯁ꯭ꯄꯤꯀꯔꯁꯤꯗ ꯍꯥꯞꯆꯤꯜꯂꯝꯕꯅꯤ꯫ ꯑꯗꯨꯒ ꯃꯍꯥꯛꯅ ꯄꯥꯎꯈꯣꯡ ꯑꯃ ꯆꯜꯂꯤ꯫ ꯁꯥꯔ, ꯀꯔꯤ ꯄꯥꯎꯈꯣꯡ ꯃꯥꯅ ꯆꯟꯕꯕꯨ, ꯁꯥꯔ? ꯄꯥꯎꯈꯣꯡ ꯑꯗꯨꯗꯤ, ꯂꯝꯕꯤ ꯑꯇꯩꯗ ꯅꯈꯣꯏ ꯂꯩꯔꯕꯅꯤꯅ ꯂꯧꯕꯨꯛ ꯑꯁꯤ ꯐꯥꯎꯗꯨꯅ ꯆꯠꯂꯒ ꯄꯥꯠꯂꯣꯝꯗ ꯇꯥꯔꯒꯦ꯫ ꯑꯗꯨꯗꯤ ꯁꯥꯔ, ꯃꯗꯨ ꯍꯥꯏꯕꯕꯨ ꯀꯔꯤ, ꯑꯗꯨ ꯀꯔꯤ ꯄꯥꯎꯈꯣꯡꯅꯣ, ꯁꯥꯔ? ꯄꯥꯠꯂꯣꯝꯗ ꯇꯥꯔꯒꯗꯤ ꯄꯥꯠꯂꯣꯝꯗ ꯂꯩꯕ ꯃꯤ ꯑꯃ ꯅꯠꯇ꯭ꯔꯒ ꯃꯐꯝ ꯑꯗꯨꯒꯤ ꯂꯝꯕꯤ ꯑꯁꯤ ꯃꯍꯥꯛꯅ ꯃꯨꯟꯅ ꯈꯪꯂꯤꯕꯗꯨꯅꯗꯤ ꯃꯤꯁꯤ ꯄꯪꯂꯥꯞ ꯂꯥꯞꯄ ꯃꯤ ꯑꯣꯏꯔꯝꯗꯧ ꯃꯥꯟꯗꯦ꯫ ꯑꯗꯨꯒ ꯕꯦꯡꯛꯇ ꯄꯩꯁꯥ ꯂꯧꯊꯣꯛꯄ ꯆꯠꯃꯤꯟꯅꯔꯨꯏ ꯍꯥꯏꯕꯁꯤꯅꯗꯤ ꯀꯔꯝ ꯀꯔꯝꯕ ꯃꯐꯝ ꯑꯁꯤꯗꯒꯤ ꯈ꯭ꯋꯥꯏꯗꯒꯤ ꯅꯛꯄ ꯕꯦꯡꯛꯁꯤꯡꯗ, ꯑꯗꯨꯒ ꯁꯤꯔꯤꯕ ꯅꯨꯄꯤ ꯑꯁꯤꯒꯤ ꯃꯁꯛ ꯈꯪꯂꯒꯗꯤ CCTVꯗ ꯁꯣꯏꯗꯅꯃꯛꯀꯤ ꯅꯨꯄꯤ ꯑꯁꯤꯒ ꯅꯨꯄꯥꯁꯤꯒ ꯂꯥꯛꯃꯤꯟꯅꯕ ꯎꯔꯝꯒꯅꯤ꯫ ꯁꯟꯇꯣꯁ꯫ ꯁꯥꯔ꯫ ꯑꯅꯛꯄ ꯕꯦꯡꯛꯁꯤꯡꯗ ꯅꯨꯄꯤ ꯑꯁꯤꯒ ꯀꯔꯝꯕ ꯕꯦꯡꯛꯇ ꯂꯥꯛꯃꯤꯟꯅꯕꯒꯦ ꯍꯥꯏꯕꯗꯨ ꯃꯗꯨꯒꯤ ꯏꯟꯚꯦꯁꯇꯤꯒꯦꯁꯟ ꯑꯃ ꯇꯧꯒꯗꯕꯅꯤ꯫ ꯐꯒꯅꯤ, ꯁꯥꯔ꯫ ꯑꯁ, ꯃꯥꯒꯤ ꯃꯑꯣꯡꯗꯨꯗꯤ, ꯁꯥꯔ꯫ ꯑꯁ, ꯁꯤꯗꯗꯤ ꯑꯅꯧꯕ ꯃꯤ ꯍꯥꯠꯄꯒꯤ ꯋꯥꯗꯤ ꯌꯥꯎꯗꯦꯅꯦ, ꯁꯥꯔ꯫ ꯑꯅꯧꯕ ꯍꯥꯠꯄꯒꯤ ꯌꯥꯎꯗ꯭ꯔꯤ꯫ ꯄꯥꯎꯈꯣꯡꯅꯤ ꯆꯜꯂꯤꯕꯁꯤ꯫ ꯔꯥꯖꯦꯟ꯫ ꯁꯥꯔ꯫ ꯄꯣꯁꯠꯃꯣꯔꯇꯦꯝ ꯔꯤꯄꯣꯔꯠ ꯂꯩꯔꯕ꯭ꯔꯥ? ꯁꯥꯔ, ꯄꯣꯁꯠꯃꯣꯔꯇꯦꯝ ꯔꯤꯄꯣꯔꯠ ꯁꯣꯏꯗꯅ ꯂꯥꯛꯑꯅꯤ, ꯁꯥꯔ꯫ ꯃꯗꯨꯒꯤ ꯔꯤꯄꯣꯔꯠꯇꯨ ꯌꯦꯡꯂꯒ ꯑꯍꯥꯟꯕꯒꯤ ꯃꯤꯁꯤ ꯑꯗꯨꯒꯤ ꯃꯇꯧ ꯀꯔꯝꯅ ꯍꯥꯠꯄ, ꯑꯗꯨꯒ ꯄꯨꯡ ꯀꯌꯥꯗ ꯍꯥꯠꯄ ꯑꯁꯤꯅꯆꯤꯡꯕ ꯌꯦꯡꯁꯤꯟꯕꯒꯤ ꯃꯊꯧ ꯇꯥꯔꯤ꯫ ꯐꯒꯅꯤ, ꯁꯥꯔ꯫ ꯁꯥꯔ, ꯑꯝꯇ ꯆꯪꯖꯔꯒꯦ, ꯁꯥꯔ꯫ ꯕꯤꯃꯣ, ꯆꯪꯉꯨ꯫ ꯀꯩ ꯂꯩꯔꯦ? ꯁꯥꯔ, ꯁꯤꯗ ꯄꯣꯁꯃꯣꯔꯇꯦꯝꯒꯤ ꯔꯤꯄꯣꯔꯠ ꯂꯩꯔꯦ, ꯁꯥꯔ꯫ ꯀꯗꯥꯏ? ꯑꯝꯇ ꯄꯤꯔꯛꯑꯣ꯫ ꯁꯤ ꯂꯩꯖꯔꯦ, ꯁꯥꯔ꯫ ꯄꯣꯁꯃꯣꯔꯇꯦꯝꯁꯤꯅꯗꯤ ꯁꯤꯕꯒꯤ ꯃꯇꯝꯁꯤ ꯑꯍꯤꯡꯒꯤ ꯄꯨꯡ 1ꯗꯒꯤꯅ ꯄꯨꯡ 2 ꯐꯥꯎꯕꯒꯤ ꯃꯅꯨꯡꯗ ꯁꯤꯕꯅꯤ꯫ ꯑꯗꯨꯒ ꯀꯔꯤꯒꯨꯝꯕ ꯁꯦꯛꯁꯨꯑꯦꯜ ꯑꯦꯁꯣꯜꯠ ꯑꯃꯠꯇ ꯆꯠꯊꯈꯤꯕ ꯂꯩꯇꯦ꯫ ꯑꯗꯨꯒ ꯅꯨꯄꯤ ꯑꯁꯤ ꯅꯨꯃꯤꯗꯥꯡꯒꯤ ꯆꯥꯛ ꯆꯥꯈꯤ, ꯍꯥꯏꯕꯗꯤ ꯑꯉꯟꯕ ꯃꯇꯝꯗꯒꯤ ꯅꯨꯄꯤ ꯑꯁꯤ ꯌꯨꯝꯗꯒꯤ ꯊꯣꯔꯛꯄꯗꯤ ꯅꯠꯇ꯭ꯔꯤ꯫ ꯍꯥꯏꯕꯗꯤ ꯅꯨꯄꯤ ꯑꯁꯤ ꯅꯨꯃꯤꯗꯥꯡꯒꯤ ꯆꯥꯛ ꯆꯥꯈꯤ, ꯑꯟꯗꯥꯏꯖꯦꯁꯇꯤꯚ ꯑꯣꯏꯕ ꯐꯨꯗ ꯃꯍꯥꯛꯀꯤ ꯆꯈꯥꯎꯗ ꯌꯥꯎꯔꯝꯃꯤ ꯍꯥꯏꯕꯁꯤ꯫ ꯑꯗꯨꯒ ꯀꯣꯛꯇ ꯑꯔꯨꯝꯕ ꯄꯣꯠ ꯑꯃꯅ ꯊꯣꯝꯃꯒ ꯍꯥꯠꯄ꯫ ꯃꯁꯤ ꯅꯠꯇꯅ ꯃꯁꯥꯗ ꯑꯇꯩ ꯑꯇꯩ ꯑꯁꯣꯛꯄ ꯀꯔꯤꯃꯠꯇ ꯂꯩꯇꯦ꯫ ꯑꯦꯅꯤꯋꯦ, ꯔꯤꯄꯣꯔꯠ ꯑꯁꯤꯒꯤ ꯃꯇꯨꯡ ꯏꯟꯅꯗꯤ ꯇꯁꯦꯡꯅꯃꯛꯀꯤ ꯅꯨꯄꯤ ꯑꯁꯤ ꯃꯍꯥꯛ ꯌꯣꯠ ꯑꯔꯨꯝꯕꯅ ꯊꯣꯝꯃꯒ ꯍꯥꯠꯂꯦ ꯍꯥꯏꯕꯁꯤꯗꯤ ꯈꯪꯏ꯫ ꯑꯗꯨꯕꯨ ꯅꯨꯄꯤ ꯑꯁꯤꯗ ꯁꯦꯛꯁꯨꯑꯦꯜ ꯑꯦꯁꯣꯜꯠꯇꯤ ꯇꯧꯈꯤꯗ꯭ꯔꯤ꯫ ꯆꯠꯊꯔꯤꯕ ꯊꯕꯛꯁꯤ ꯏꯖꯠ ꯃꯥꯡꯍꯟꯕꯒꯗꯤ ꯃꯔꯤ ꯂꯩꯅꯗ꯭ꯔꯤ꯫ ꯁꯅꯥ ꯂꯨꯄꯥ, ꯁꯦꯟ ꯊꯨꯝ, ꯈꯔ ꯃꯌꯥꯏ ꯑꯣꯏꯔꯞ ꯇꯧꯅ ꯍꯤꯡꯕ ꯃꯤꯁꯤꯡ, ꯃꯤꯗꯜ ꯀ꯭ꯂꯥꯁꯀꯤ ꯐꯦꯃꯤꯂꯤꯒꯨꯝꯕ ꯈꯜꯂꯒ ꯊꯕꯛ ꯑꯁꯤ ꯃꯍꯥꯛꯅ ꯆꯠꯊꯔꯤ꯫ ꯔꯥꯖꯦꯟ꯫ ꯁꯥꯔ꯫ ꯀꯣꯜ ꯔꯦꯀꯣꯔꯗꯀꯤ ꯂꯣꯀꯦꯁꯟꯗꯤ ꯀꯔꯤꯝꯇ ꯈꯪꯕ ꯉꯝꯗ꯭ꯔꯦ? ꯁꯥꯔ, ꯀꯣꯜ ꯔꯦꯀꯣꯔꯗꯀꯤꯗꯤ ꯀꯔꯤꯝꯇ ꯈꯪꯕ ꯉꯝꯗ꯭ꯔꯦ, ꯁꯥꯔ꯫ ꯊꯧꯗꯣꯛ ꯊꯣꯛꯂꯤꯕ ꯅꯨꯃꯤꯠ ꯑꯁꯤꯗ ꯃꯁꯛ ꯈꯪꯗꯕ ꯅꯝꯕꯔ ꯅꯨꯄꯤ ꯑꯁꯤꯒꯤ ꯌꯨꯝ ꯑꯀꯣꯏꯕꯗ ꯂꯣꯀꯦꯁꯟ ꯑꯣꯏꯗꯦ꯫ ꯑꯣꯀꯦ꯫ ꯁꯥꯔ, ꯃꯄꯥꯟꯗ ꯃꯤ ꯈꯔ ꯂꯩ, ꯁꯥꯔ꯫ ꯒꯥꯡꯃꯩ, ꯃꯔꯨꯑꯣꯏꯕ ꯃꯤ ꯑꯃ ꯆꯪꯍꯜꯂꯣ꯫ ꯐꯒꯅꯤ, ꯁꯥꯔ꯫ ꯁꯣꯝꯗ ꯆꯪꯈꯤꯌꯨ꯫ ꯃꯌꯥꯝ ꯑꯇꯩꯗꯣ ꯁꯨꯝ ꯂꯩꯕꯤꯔꯣ꯫ ꯑꯗꯨꯒ ꯃꯔꯨꯑꯣꯏꯕ ꯃꯤ ꯑꯃꯈꯛꯇꯪ ꯆꯪꯕꯤꯔꯣ꯫ ꯐꯅꯤ꯫ ꯁꯥꯔ, ꯑꯝꯇ ꯆꯪꯖꯔꯛꯀꯦ, ꯁꯥꯔ꯫ ꯆꯪꯁꯤꯟꯕꯤꯔꯣ꯫ ꯁꯥꯔ, ꯑꯁꯤꯕ ꯑꯃ ꯁꯣꯁꯤꯌꯦꯜ ꯃꯤꯗꯤꯌꯥꯗ ꯎꯠꯂꯛꯄꯗꯣ, ꯁꯥꯔ, ꯑꯗꯨꯒꯤ ꯏꯃꯨꯡ ꯃꯅꯨꯡꯅꯤ, ꯁꯥꯔ꯫ ꯑꯣ, ꯑꯗꯨꯗꯤ ꯁꯤꯔꯤꯕ ꯅꯨꯄꯤꯗꯨꯒꯤ ꯃꯃꯤꯡ ꯀꯔꯤ ꯀꯧꯕ? ꯁꯥꯔ, ꯁ꯭ꯌꯥꯃꯥ ꯀꯧꯏ, ꯁꯥꯔ꯫ ꯑꯣ, ꯑꯗꯨꯗꯤ ꯑꯗꯣꯝꯅ ꯀꯔꯤ ꯊꯣꯛꯅꯕ? ꯁꯥꯔ, ꯑꯩ ꯃꯍꯥꯛꯀꯤ ꯍꯦꯛ ꯃꯅꯥꯎ ꯅꯨꯄꯥꯅꯤ꯫ ꯍꯥꯏꯕꯗꯤ? ꯁꯥꯔ, ꯃꯥꯒꯤ ꯅꯨꯄꯥꯒꯤ ꯃꯅꯥꯎ ꯅꯨꯄꯥ꯫ ꯑꯣ꯫ ꯑꯗꯨꯗꯤ ꯑꯗꯣꯝꯒꯤ ꯏꯌꯥꯝꯕꯗꯤ ꯂꯩꯈꯤꯗ꯭ꯔꯕꯣ? ꯁꯥꯔ, ꯏꯌꯥꯝꯕ ꯂꯩꯈꯤꯗꯕ ꯀꯨꯏꯔꯦ, ꯁꯥꯔ꯫ ꯏꯇꯩꯃꯁꯤ ꯃꯆꯥꯅꯨꯄꯥ ꯑꯃꯒ ꯂꯩꯕꯅꯤ꯫ ꯃꯆꯥꯅꯨꯄꯥꯁꯤꯁꯨ ꯃꯄꯥꯟꯗ ꯂꯩ, ꯁꯥꯔ꯫ ꯄꯥꯎ ꯑꯁꯤ ꯃꯆꯥꯅꯨꯄꯥꯗꯁꯨ ꯄꯤꯈ꯭ꯔꯦ꯫ ꯃꯥꯁꯨ ꯑꯊꯨꯕ ꯃꯇꯝꯗ ꯉꯁꯤ ꯐ꯭ꯂꯥꯏꯠꯇ ꯊꯣꯛꯂꯛꯅꯕ ꯇꯧꯔꯤ, ꯁꯥꯔ꯫ ꯌꯥꯝꯅ ꯐꯔꯦ꯫ ꯑꯗꯣꯝꯒꯤ ꯏꯇꯩꯃꯁꯤ ꯃꯤ ꯀꯅꯥ ꯀꯅꯥ ꯂꯣꯏꯅꯕ? ꯁꯥꯔ, ꯃꯤ ꯂꯣꯏꯅꯕꯗꯤ ꯑꯩꯈꯣꯏꯅ ꯈꯪꯕ ꯉꯝꯗ꯭ꯔꯦ꯫ ꯍꯥꯏꯕꯗꯤ? ꯑꯗꯣꯝꯒꯤ ꯏꯇꯩꯃꯅꯦꯁꯨ ꯍꯥꯏꯔꯦ, ꯑꯗꯨꯒ ꯃꯤ ꯂꯣꯏꯅꯕ ꯈꯪꯗꯦ ꯍꯥꯏꯕꯗꯤ ꯀꯔꯤꯅꯣ? ꯁꯥꯔ, ꯃꯍꯥꯛꯁꯤ ꯗꯨꯀꯥꯟꯁꯨ ꯐꯝꯕꯅꯤ꯫ ꯗꯨꯀꯥꯟ ꯐꯝꯕꯅꯤꯅ ꯗꯨꯀꯥꯟꯗꯨꯗ ꯂꯥꯛꯄ ꯃꯤꯁꯤꯡꯗꯨꯗꯤ, ꯁꯥꯔ, ꯑꯩꯈꯣꯏꯅ ꯈꯪꯕ ꯉꯝꯗꯕꯅꯤ, ꯁꯥꯔ꯫ ꯑꯣ, ꯑꯗꯨꯗꯤ ꯗꯨꯀꯥꯟ ꯑꯗꯨꯗ ꯂꯥꯛꯄ ꯃꯤꯁꯤꯡ ꯆꯥꯎꯔꯥꯛꯄꯗꯤ ꯃꯤꯡ ꯈꯪꯒꯗ꯭ꯔꯣ? ꯁꯥꯔ, ꯗꯨꯀꯥꯟꯗꯨꯗꯤ ꯑꯩꯈꯣꯏꯅ ꯐꯝꯕ ꯌꯥꯎꯗꯕꯅꯤꯅ ꯃꯗꯨꯃꯛꯇꯤ ꯑꯦꯛꯖꯦꯛꯠꯂꯤ ꯍꯥꯏꯕꯗꯤ ꯈꯤꯇꯪ ꯂꯨꯔꯦ, ꯁꯥꯔ꯫ ꯑꯗꯨꯕꯨ ꯁꯦ, ꯁꯤꯗ ꯆꯦ ꯂꯩ꯫ ꯕꯤꯀꯦꯟꯒꯤ ꯃꯣꯕꯥꯏꯜ ꯅꯝꯕꯔꯁꯨ ꯏꯕꯤꯔꯣ, ꯑꯗꯨꯒ ꯕꯤꯀꯦꯟꯅ ꯑꯗꯣꯝꯒꯤ ꯏꯇꯩꯃꯒꯤ ꯗꯨꯀꯥꯟꯗ ꯂꯥꯛꯄ ꯃꯤ ꯈꯔꯒꯤ ꯃꯃꯤꯡ ꯏꯕꯤꯌꯨ꯫ ꯁꯥꯔ, ꯂꯩꯀꯥꯏꯒꯤ ꯃꯤ ꯈꯔ ꯈꯔ ꯆꯪꯕꯗ ꯅꯠꯇꯅ ꯑꯇꯣꯞꯄ ꯂꯝꯗꯒꯤꯁꯨ ꯃꯤ ꯂꯥꯛꯑ ꯆꯪꯕꯅꯤ꯫ ꯃꯤꯁꯤꯡꯗꯨꯗꯤ ꯀꯗꯥꯏ ꯀꯗꯥꯏꯗꯒꯤꯅꯣ ꯍꯥꯏꯕꯗꯨꯗꯤ ꯑꯦꯛꯖꯦꯛꯠꯂꯤ ꯈꯪꯗꯕꯁꯨ ꯌꯥꯎꯏ꯫ ꯑꯗꯨꯕꯨ ꯃꯤ ꯑꯇꯣꯞꯄ ꯈꯪꯗ꯭ꯔꯕꯁꯨ ꯑꯗꯣꯝꯒꯤ ꯂꯩꯀꯥꯏꯗꯒꯤ ꯆꯪꯉꯤꯕ ꯃꯤꯗꯣ ꯃꯈꯣꯏꯒꯤ ꯃꯤꯡ ꯑꯃꯅꯤ ꯏꯕꯤꯌꯨ꯫ ꯂꯩꯀꯥꯏꯒꯤ ꯃꯤꯁꯤꯡ ꯑꯗꯨꯅ ꯑꯇꯣꯞꯄ ꯂꯝꯗꯒꯤ ꯂꯥꯛꯑꯒ ꯆꯪꯉꯤꯕ ꯃꯤꯁꯤꯡꯗꯨ ꯃꯈꯣꯏꯅ ꯈꯪꯂꯝꯕꯁꯨ ꯌꯥꯏ꯫ ꯑꯗꯨꯅ ꯂꯩꯀꯥꯏꯒꯤ ꯃꯤ ꯑꯃꯅꯤꯒꯤ ꯃꯃꯤꯡ ꯏꯕꯤꯔꯣ, ꯑꯗꯨꯒ ꯃꯈꯣꯏꯒꯤ ꯃꯣꯕꯥꯏꯜ ꯅꯝꯕꯔ ꯈꯪꯉꯁꯨ ꯃꯣꯕꯥꯏꯜ ꯅꯝꯕꯔꯁꯨ ꯏꯕꯤꯌꯨ꯫ ꯑꯗꯨꯒ ꯏꯇꯩꯃ ꯁꯃꯥꯁꯤ ꯀꯔꯝꯕ ꯃꯈꯜꯒꯤ ꯃꯤꯅꯣ? ꯁꯥꯔ, ꯃꯍꯥꯛ ꯌꯥꯝꯅ ꯀꯥꯇꯨ ꯀꯥꯔꯟ ꯇꯧꯕ ꯃꯤ ꯑꯃꯗꯤ ꯅꯠꯇꯦ꯫ ꯃꯄꯨꯔꯣꯏꯕ ꯂꯩꯈꯤꯗ꯭ꯔꯕ ꯃꯇꯨꯡ ꯃꯆꯥꯅꯨꯄꯥꯁꯤ ꯃꯤ ꯑꯣꯏꯅꯅꯕꯒꯤꯗꯃꯛ ꯗꯨꯀꯥꯟ ꯑꯃ ꯍꯥꯟꯅ ꯇꯦꯛ ꯇꯦꯛ ꯐꯝꯕꯁꯤ ꯏꯌꯥꯝꯕ ꯂꯩꯔꯤꯉꯩꯗꯒꯤ ꯄꯨꯟꯅ ꯐꯝꯃꯤꯟꯅꯔꯛꯄꯅꯤ꯫ ꯑꯗꯨꯕꯨ ꯏꯌꯥꯝꯕꯁꯤ ꯃꯍꯥꯛ ꯂꯩꯈꯤꯗꯕ ꯃꯇꯨꯡꯗꯒꯤ ꯏꯇꯩꯃꯅ ꯗꯨꯀꯥꯟ ꯑꯁꯤ ꯑꯗꯨꯝ ꯃꯥꯏꯄꯨꯅꯅ ꯃꯆꯥꯅꯨꯄꯥ ꯑꯁꯤꯗꯕꯨ ꯃꯤ ꯑꯣꯏꯔꯒꯗꯤ ꯍꯥꯏꯗꯨꯅ ꯃꯆꯥꯅꯨꯄꯥꯒꯤ ꯈꯜꯂꯒ ꯗꯨꯀꯥꯟ ꯑꯁꯤ ꯐꯝꯃꯛꯈꯤꯕꯅꯤ꯫ ꯃꯍꯥꯛꯀꯤ ꯃꯔꯨꯞ ꯃꯁꯤꯡ ꯑꯗꯨꯒ ꯂꯟ ꯊꯨꯝ ꯌꯦꯟꯅꯕ ꯈꯣꯠꯅꯕ ꯑꯗꯣꯝꯒ ꯅꯠꯇ꯭ꯔꯒ ꯑꯗꯣꯝꯒꯤ ꯏꯌꯥꯝꯕꯒꯤ ꯃꯆꯤꯟ ꯃꯅꯥꯎ ꯑꯇꯩ ꯑꯇꯩꯒ ꯈꯠꯅ ꯆꯩꯅꯕ, ꯂꯝꯒꯤ ꯌꯦꯠꯅꯕ, ꯃꯁꯤ ꯃꯔꯝꯗꯤ ꯀꯔꯤ ꯀꯔꯤ ꯈꯪꯕꯤꯕꯒꯦ? ꯁꯥꯔ, ꯀꯅꯥꯁꯨ ꯌꯦꯠꯅꯕ ꯂꯩꯇꯦ꯫ ꯏꯌꯥꯝꯕꯒ ꯑꯩꯒꯇꯅꯤ꯫ ꯑꯗꯨꯒ ꯅꯤꯉꯣꯜ ꯑꯅꯤ ꯑꯃꯒꯅꯤ꯫ ꯅꯤꯉꯣꯜ ꯑꯅꯤꯗꯨꯁꯨ ꯁꯥꯔ, ꯀꯔꯤꯒꯨꯝꯕ ꯑꯃꯠꯇ ꯌꯦꯠꯅꯕ ꯂꯩꯇꯦ꯫ ꯃꯈꯣꯏꯁꯨ ꯑꯗꯨꯝ ꯅꯨꯡꯉꯥꯏ ꯅꯨꯡꯉꯥꯏꯅ ꯑꯗꯨꯝ ꯂꯩ꯫ ꯐꯔꯦ, ꯑꯃꯨꯛꯇ ꯏꯁꯤꯟꯕꯤꯌꯨ꯫ ꯁꯤꯗ ꯂꯩꯖꯔꯦ ꯁꯥꯔ, ꯏꯕ ꯂꯣꯏꯖꯔꯦ꯫ ꯃꯆꯥꯅꯨꯄꯥꯗꯨ ꯂꯥꯛꯑꯗꯤ ꯃꯆꯥꯅꯨꯄꯥꯗꯨꯒꯁꯨ ꯑꯩꯈꯣꯏ ꯋꯥꯔꯤ ꯁꯥꯟꯅꯕ ꯄꯥꯝꯃꯤ꯫ ꯗꯨꯀꯥꯟ ꯑꯗꯨꯗ ꯇꯣꯏꯅ ꯆꯪꯉꯛꯄ ꯃꯤꯁꯤꯡꯗꯨ ꯃꯆꯥꯅꯨꯄꯥꯒ ꯋꯥꯔꯤ ꯁꯥꯟꯅꯕ ꯅꯠꯇ꯭ꯔꯒ ꯃꯆꯥꯅꯨꯄꯥꯅ ꯃꯁꯛ ꯈꯪꯕꯒ ꯌꯥꯎꯔꯝꯒꯗꯣꯏ ꯖꯥꯠꯂꯥ? ꯁꯥꯔ, ꯑꯩꯈꯣꯏꯒꯤ ꯏꯆꯥꯁꯤꯗꯤ ꯌꯥꯝꯅ ꯄꯤꯛꯂꯤꯉꯩꯗꯒꯤ ꯑꯗꯨꯝ ꯃꯄꯥꯟꯗ ꯑꯗꯨꯝ ꯂꯩꯔꯕꯅꯤ꯫ ꯗꯨꯀꯥꯟ ꯑꯁꯤꯗ ꯀꯅꯥ ꯆꯪꯉꯛꯄ ꯑꯗꯨꯒ ꯀꯅꯥ ꯂꯥꯛꯄ ꯍꯥꯏꯕꯗꯨꯗꯤ ꯃꯥꯗꯤ ꯀꯔꯤꯃꯠꯇ ꯅꯣꯂꯦꯖ ꯂꯩꯔꯝꯃꯣꯏ꯫ ꯑꯣꯀꯦ꯫ ꯑꯗꯣ ꯄꯣꯁꯃꯣꯔꯇꯦꯝꯒꯤ ꯔꯤꯄꯣꯔꯠ ꯂꯥꯛꯇ꯭ꯔꯤ꯫ ꯉꯁꯤ ꯅꯨꯃꯤꯗꯥꯡꯋꯥꯏꯔꯝ ꯄꯣꯁꯃꯣꯔꯇꯦꯝꯒꯤ ꯔꯤꯄꯣꯔꯠ ꯂꯥꯛꯄ ꯌꯥꯏ꯫ ꯃꯗꯨ ꯂꯣꯏꯔꯕ ꯃꯇꯨꯡꯗ ꯑꯁꯤꯕ ꯍꯛꯆꯥꯡ ꯂꯧꯕ ꯌꯥꯒꯅꯤ꯫ ꯐꯅꯤ, ꯁꯥꯔ꯫ ꯑꯃꯨꯛꯇ ꯉꯥꯏꯕꯤꯀꯣ, ꯕꯤꯀꯦꯟ꯫ ꯏꯇꯩꯃꯅ ꯂꯩꯇ꯭ꯔꯤꯕꯁꯤ ꯑꯗꯣꯝꯅ ꯆꯤꯡꯅꯕꯗ ꯏꯇꯩꯃꯒ ꯅꯨꯡꯉꯥꯏꯅꯗꯕ, ꯗꯨꯀꯥꯟ ꯐꯝꯕꯗ ꯃꯔꯩ ꯌꯦꯠꯅꯕ, ꯅꯠꯇ꯭ꯔꯒ ꯏꯇꯩꯃꯒ ꯀꯥ ꯍꯦꯟꯅ ꯅꯛꯅ ꯂꯣꯏꯅꯕ ꯃꯤ, ꯃꯗꯨ ꯈꯪꯕꯤꯔꯕꯗꯤ ꯑꯩꯈꯣꯏꯗ ꯂꯣꯠꯄꯤꯒꯅꯨ꯫ ꯏꯇꯩꯃꯒꯤ ꯃꯤꯁꯤ ꯑꯁꯤ ꯑꯩꯈꯣꯏꯁꯨ ꯅꯨꯡꯉꯥꯏꯇꯦ꯫ ꯃꯍꯥꯛꯀꯤ ꯃꯁꯥꯗ ꯁꯤꯕ ꯁꯅꯥ ꯂꯨꯄꯥ ꯑꯃꯠꯇ ꯌꯥꯎꯔꯝꯗ꯭ꯔꯦ꯫ ꯑꯗꯨꯒ ꯑꯩꯈꯣꯏꯅ ꯑꯣꯗꯤꯑꯣ ꯑꯃꯈꯛ ꯐꯪꯉꯦ, ꯑꯗꯨꯕꯨ ꯑꯣꯗꯤꯑꯣ ꯑꯁꯤꯗ ꯉꯥꯡꯉꯤꯕ ꯃꯤ ꯑꯁꯤꯒꯤ ꯈꯣꯟꯖꯦꯜ ꯑꯁꯤ ꯑꯗꯣꯝꯅ ꯈꯪꯕꯤꯒꯗ꯭ꯔꯥ? ꯃꯁꯤ ꯅꯠꯇꯅ ꯃꯍꯥꯛꯄꯨ ꯍꯥꯠꯂꯤꯕ ꯃꯤ ꯑꯁꯤꯒꯤ ꯃꯃꯤꯡꯁꯨ ꯏꯇꯩꯃꯁꯤꯅ ꯄꯜꯂꯝꯗꯦ꯫ ꯑꯗꯣꯝ ꯈꯣꯟꯖꯦꯜꯁꯦ ꯃꯇꯦꯛ ꯑꯃꯠꯇ ꯇꯥꯕꯤꯌꯨ꯫ ꯑꯗꯨꯒ ꯈꯣꯟꯖꯦꯜ ꯑꯁꯤꯗ ꯑꯗꯣꯝꯅ ꯈꯪꯕ ꯉꯝꯂꯕꯗꯤ ꯑꯩꯈꯣꯏꯗ ꯂꯣꯠꯁꯤꯟꯕꯤꯒꯅꯨ꯫ ꯃꯤ ꯑꯗꯨ ꯁꯣꯏꯗꯅ ꯍꯥꯏꯕꯤꯌꯨ꯫ ꯐꯒꯅꯤ, ꯁꯥꯔ꯫ ꯒꯥꯡꯃꯩ꯫ ꯁꯥꯔ꯫ ꯃꯇꯦꯛ ꯑꯃꯠꯇ ꯆꯤꯡꯈꯠꯂꯨ꯫ ꯑꯗꯨꯒ ꯊꯥꯔꯛꯑꯣ꯫ ꯑꯁ, ꯇꯟꯗꯤ ꯇꯟꯈ꯭ꯔꯦꯗꯀꯣ꯫ ꯉꯁꯥꯏꯒꯤ ꯊꯥꯡꯅ ꯌꯥꯟꯕꯒꯤ ꯃꯇꯥꯡꯗꯨꯗꯤ ꯑꯃꯨꯛ ꯑꯩꯅ ꯇꯥꯕꯗ ꯁ꯭ꯋꯥꯏ ꯁ꯭ꯋꯥꯏ ꯂꯥꯎꯏꯅꯦ, ꯁꯥꯔ꯫ ꯌꯥꯅꯤꯅꯦ, ꯃꯀꯣꯛꯀꯤꯗꯨ ꯆꯤꯡꯈꯠꯂꯨꯅꯦ꯫ ꯐꯅꯤ, ꯁꯥꯔ꯫ ꯏꯇꯩꯃꯅ ꯄꯤꯌꯨ ꯍꯥꯏꯕ ꯌꯥꯗ꯭ꯔꯕꯅꯤꯅ꯫ ꯑꯁ, ꯁꯥꯔ, ꯃꯁꯤꯒꯤ ꯃꯇꯥꯡꯁꯤ ꯇꯥꯔꯝꯃꯦꯅꯦ, ꯁꯥꯔ꯫ ꯑꯩꯅ ꯌꯥꯝꯅ ꯀꯤꯕꯁꯦ꯫ ꯑꯁ, ꯑꯩꯅ ꯍꯥꯏꯕꯗꯨ ꯄꯤꯌꯨ ꯌꯥꯗꯕ꯫ ꯌꯥꯝꯅ ꯀꯤꯖꯩꯌꯦ, ꯁꯥꯔ, ꯁꯤꯒꯤ ꯃꯇꯥꯡꯁꯦ꯫ ꯑꯁ꯫ ꯌꯥꯔꯦꯅꯦ, ꯒꯥꯡꯃꯩ꯫ ꯑꯗꯨ ꯅꯠꯇꯕ ꯊꯥꯔꯛꯎꯅꯦ꯫ ꯑꯗꯨ ꯅꯠꯇꯕ ꯖꯒꯥ ꯈꯔ ꯊꯥꯔꯛꯎꯅꯦ꯫ ꯐꯒꯅꯤ, ꯁꯥꯔ꯫ ꯑꯩꯅ ꯊꯥꯔꯨꯕ ꯃꯄꯥꯁꯤꯁꯨ ꯈꯔ ꯁꯥꯊꯤꯕ ꯖꯒꯥ ꯑꯣꯏꯔꯝꯃꯤ꯫ ꯌꯥꯅꯤ, ꯁꯥꯔ꯫ ꯑꯩꯅ ꯉꯁꯥꯏꯅ ꯍꯥꯏꯔꯦ꯫ ꯕꯤꯀꯦꯟ, ꯁꯤ ꯑꯝꯇ ꯇꯥꯕꯤꯌꯨ꯫ ꯑꯩꯅ ꯍꯥꯏꯕꯗꯨꯗ ꯀꯣꯛꯄꯤꯔꯗꯤ ꯏꯇꯩꯃꯅ ꯉꯁꯤ ꯇꯥꯔꯤꯕ ꯗꯁꯥꯁꯤ ꯇꯥꯒꯗ꯭ꯔꯣ? ꯇꯥꯒꯅꯤ꯫ ꯃꯔꯝꯗꯤ ꯑꯩꯅ ꯊꯥꯗꯣꯛꯂꯨꯔꯕꯁꯨ ꯃꯍꯥꯛꯅ ꯑꯩꯕꯨ ꯃꯨꯟꯅ ꯈꯪꯏ꯫ ꯑꯩꯕꯨ ꯃꯨꯟꯅ ꯈꯪꯕꯅꯤꯅ ꯑꯩꯅꯅꯤ ꯍꯥꯏꯕꯁꯤ ꯍꯥꯏꯗꯣꯔꯛꯀꯅꯤ꯫ ꯑꯩꯅꯅꯤ ꯍꯥꯏꯕꯗꯨ ꯍꯥꯏꯗꯣꯔꯛꯂꯕꯗꯤ ꯀꯔꯤ ꯀꯥꯟꯅꯒꯗꯧꯔꯤ? ꯑꯗꯨ ꯑꯣꯏꯔꯕꯗꯤ ꯑꯩꯕꯨ ꯑꯃꯨꯛ ꯏꯟꯁꯄꯦꯛꯇꯔ ꯇꯌꯥꯏꯅ ꯑꯩꯕꯨ ꯐꯥꯔꯛꯄ ꯇꯥꯕ꯫ ꯍꯩ ꯁꯤꯡꯂꯕ ꯌꯥꯔꯦ, ꯀꯥꯃꯨ꯫ ꯏꯟꯁꯄꯦꯛꯇꯔ ꯑꯃꯨꯛꯇ ꯃꯨꯊꯠꯂꯨ꯫ ꯇꯌꯥꯏꯅ ꯑꯩꯕꯨ ꯂꯥꯏꯅ ꯐꯥꯔꯛꯄ ꯇꯥꯕꯅꯤ꯫ ꯕꯤꯀꯦ, ꯈꯣꯟꯖꯦꯜꯁꯤ ꯑꯗꯣꯝꯅ ꯍꯥꯟꯅ ꯇꯥꯈꯤꯕ ꯃꯥꯟꯕꯤꯕ꯭ꯔꯥ? ꯁꯥꯔ, ꯁꯤꯒꯤ ꯈꯣꯟꯖꯦꯜꯁꯤꯗꯤ, ꯁꯥꯔ, ꯈꯪꯕ ꯉꯝꯗ꯭ꯔꯦ, ꯁꯥꯔ꯫ ꯑꯗꯨꯕꯨ ꯑꯩꯈꯣꯏꯅꯗꯤ ꯗꯨꯀꯥꯟꯗꯨꯗ ꯂꯥꯛꯄ ꯃꯤꯁꯤꯡꯗꯨꯒꯤ ꯈꯣꯟꯖꯦꯜꯃꯛꯇꯤ ꯈꯪꯗꯕ꯫ ꯑꯦꯅꯤꯋꯦ, ꯑꯗꯣꯝꯅ ꯗꯨꯀꯥꯟꯗꯨꯗ ꯆꯪꯉꯛꯄ ꯃꯤ ꯈꯔ ꯈꯪꯂꯕ? ꯍꯥꯏꯕꯗꯤ ꯃꯤ ꯑꯃ ꯅꯠꯇ꯭ꯔꯒ ꯑꯅꯤ, ꯃꯈꯣꯏꯗ ꯈꯣꯟꯖꯦꯜꯁꯤ ꯇꯥꯍꯜꯂꯒ ꯀꯅꯥꯒꯤꯅꯣ ꯍꯥꯏꯕꯗꯨ ꯈꯪꯕ ꯉꯝꯂꯕꯗꯤ ꯑꯩꯈꯣꯏꯅ ꯃꯤꯍꯥꯠꯄꯗꯨ ꯌꯥꯝꯅ ꯊꯨꯅ ꯐꯥꯕ ꯉꯝꯒꯗꯧꯔꯤꯕ꯫ ꯃꯔꯝꯗꯤ ꯃꯤꯍꯥꯠꯄꯁꯦ ꯌꯥꯝꯅ ꯁꯤꯡꯉꯤ꯫ ꯃꯍꯥꯛꯀꯤ ꯂꯣꯀꯦꯁꯟ ꯈꯪꯒꯅꯤ ꯍꯥꯏꯗꯨꯅ ꯃꯣꯕꯥꯏꯜ ꯍꯥꯏꯕꯁꯦ ꯁꯨꯡꯁꯤꯟ ꯁꯤꯖꯤꯟꯅꯗꯦ꯫ ꯑꯗꯨꯒ ꯃꯍꯥꯛꯅ ꯋꯥ ꯉꯥꯡꯕꯗ ꯃꯍꯥꯛꯀꯤ ꯃꯣꯕꯥꯏꯜꯗ ꯅꯝꯕ ꯍꯥꯏꯕ ꯋꯥꯍꯩ ꯑꯃꯗꯤ ꯍꯥꯏ꯫ ꯃꯁꯤꯅꯗꯤ ꯃꯣꯕꯥꯏꯜꯗꯤ ꯃꯍꯥꯛ ꯄꯥꯏ, ꯑꯗꯨꯕꯨ ꯃꯣꯕꯥꯏꯜ ꯑꯗꯨ ꯅꯦꯠꯋꯥꯛ ꯑꯣꯟ ꯇꯧꯗꯦ꯫ ꯃꯔꯝ ꯑꯁꯤꯅ ꯃꯍꯥꯛꯅ ꯅꯦꯠꯋꯥꯛꯇꯨ ꯑꯣꯟ ꯇꯧꯗꯕꯅ ꯃꯔꯝ ꯑꯣꯏꯔꯒ ꯀꯔꯝꯕ ꯐꯣꯟ ꯄꯥꯏꯔꯤꯕꯅꯣ, ꯐꯣꯟ ꯑꯗꯨꯒꯤ ꯀꯔꯝꯕ IMEI number, ꯑꯗꯨꯒ ꯃꯗꯨꯗ ꯀꯔꯝꯕ ꯁꯤꯝ ꯍꯥꯞꯂꯤꯕꯅꯣ ꯍꯥꯏꯕꯗꯨ ꯑꯩꯈꯣꯏꯅ ꯊꯤꯒꯗꯕꯗꯨ, ꯃꯤ ꯑꯁꯤꯅ ꯁꯤꯡꯕꯅ ꯃꯔꯝ ꯑꯣꯏꯔꯒ ꯐꯣꯟ ꯑꯗꯨꯗ ꯁꯤꯝ ꯍꯥꯞꯇꯅ ꯐꯣꯟ ꯑꯗꯨꯅ ꯁꯨꯞꯅꯇꯒꯤ ꯔꯦꯀꯣꯔꯗ ꯇꯧꯔꯒ ꯁꯤꯖꯤꯟꯅꯕ ꯑꯣꯏꯒꯅꯤ꯫ ꯃꯗꯨꯃꯛꯅ ꯃꯍꯥꯛꯅ ꯃꯍꯥꯛꯀꯤ ꯐꯣꯟ ꯑꯁꯤꯗ ꯅꯝꯂꯒ ꯕ꯭ꯂꯨꯇꯨꯠꯀꯤ ꯁ꯭ꯄꯤꯀꯔꯁꯤꯗ ꯍꯥꯞꯆꯤꯜꯂꯝꯂꯒꯦ꯫ ꯋꯥꯍꯩ ꯑꯁꯤꯅꯤ ꯃꯍꯥꯛꯅ ꯍꯥꯏꯔꯤꯕꯁꯤ꯫ ꯑꯗꯨꯅ ꯌꯥꯝꯅ ꯁꯤꯡꯕ ꯃꯤ ꯑꯃ ꯀꯧꯏ꯫ ꯑꯦꯅꯤꯋꯦ, ꯑꯩꯈꯣꯏ ꯁꯣꯏꯗꯅꯃꯛꯀꯤ ꯃꯤꯍꯥꯠꯄꯁꯤ ꯄꯨꯊꯣꯛꯅꯕ ꯍꯣꯠꯅꯒꯅꯤ꯫ ꯁꯥꯔ, ꯌꯥꯔꯒꯗꯤ ꯃꯤꯍꯥꯠꯄꯁꯤ ꯁꯣꯏꯗꯅ ꯄꯨꯊꯣꯛꯄꯤꯌꯨ, ꯁꯥꯔ꯫ ꯃꯆꯥꯅꯨꯄꯥꯗꯨꯅ ꯂꯥꯛꯑꯒ ꯃꯍꯥꯛꯅ ꯑꯣꯏꯒꯗꯧꯔꯤꯕ ꯐꯤꯕꯝꯁꯤ ꯈꯜꯂꯨꯕꯗ, ꯁꯥꯔ, ꯏꯌꯥꯝꯕꯁꯨ ꯂꯩꯈꯤꯗ꯭ꯔꯦ, ꯑꯗꯨꯒ ꯏꯇꯩꯃꯁꯨ ꯂꯩꯈꯤꯗ꯭ꯔꯦ꯫ ꯏꯆꯥꯅꯨꯄꯥꯗꯣ ꯃꯥ ꯌꯥꯝꯅ ꯅꯨꯡꯉꯥꯏꯔꯔꯣꯏ, ꯁꯥꯔ꯫ ꯌꯥꯝ ꯅꯨꯡꯉꯥꯏꯔꯦ꯫ ꯑꯩꯈꯣꯏ ꯁꯣꯏꯗꯅ ꯑꯗꯣꯝꯒꯤ ꯐꯣꯟ ꯑꯁꯤꯗ ꯀꯣꯜ ꯇꯧꯔꯛꯀꯅꯤ꯫ ꯑꯗꯨꯒ ꯈꯪꯅꯤꯡꯕ ꯂꯩꯔꯒꯗꯤ ꯑꯩꯈꯣꯏꯅ ꯍꯪꯉꯛꯄ ꯃꯇꯝ, ꯑꯗꯨꯒ ꯑꯩꯈꯣꯏꯅ ꯀꯧꯔꯛꯄ ꯃꯇꯝꯗꯁꯨ ꯃꯐꯝ ꯑꯁꯤꯗ ꯁꯣꯏꯗꯅ ꯂꯥꯛꯄꯤꯌꯨ꯫ ꯁꯥꯔ, ꯁꯣꯏꯗꯅ ꯄꯥꯎ ꯄꯤꯕꯤꯔꯛꯎ꯫ ꯑꯩꯈꯣꯏꯒꯤ ꯃꯥꯏꯀꯩꯗꯒꯤ ꯇꯧꯕ ꯌꯥꯕꯗꯨ ꯇꯧꯖꯒꯦ꯫ ꯌꯥꯝꯅ ꯐꯔꯦ꯫ ꯄꯣꯁꯠꯃꯣꯔꯇꯦꯝ ꯂꯣꯏꯔꯕ ꯃꯇꯨꯡꯗ ꯑꯁꯤꯕ ꯍꯛꯆꯥꯡ ꯂꯧꯕ ꯌꯥꯒꯅꯤ꯫ ꯐꯒꯅꯤ, ꯁꯥꯔ꯫ ꯑꯗꯨꯗꯤ ꯁꯥꯔ, ꯊꯣꯛꯆꯔꯨꯈꯤꯒꯦ꯫" "ꯐꯅꯤ, ꯐꯅꯤ꯫" ꯑꯁ, ꯁꯥꯔ, ꯑꯩꯅ ꯊꯥꯔꯨꯕ ꯃꯇꯦꯛꯇꯨꯁꯨ ꯑꯩꯅ ꯈ꯭ꯋꯥꯏꯗꯒꯤ ꯀꯤꯕ ꯖꯒꯥꯗ ꯑꯣꯏꯔꯝꯃꯦ, ꯁꯥꯔ꯫ "ꯒꯥꯡꯃꯩ, ꯅꯪꯁꯤꯅ ꯃꯔꯣꯜ ꯑꯃ ꯑꯩꯅ ꯁꯥꯔꯤꯕ ꯀꯣꯛꯁꯤꯒ꯫" ꯁꯥꯔ, ꯑꯩꯈꯣꯏꯁꯨ ꯃꯤꯗꯨ ꯀꯤꯕꯒꯤ ꯇꯧꯕꯅꯤ, ꯁꯥꯔ꯫ ꯍꯧꯖꯤꯛ ꯀꯔꯤ ꯇꯧꯕ ꯇꯥꯏ? ꯁꯟꯇꯣꯁ꯫ ꯁꯥꯔ꯫ ꯒꯥꯡꯃꯩ꯫ ꯁꯥꯔ꯫ ꯑꯩꯈꯣꯏ ꯉꯔꯥꯡꯒꯤ ꯑꯁꯤꯕ ꯐꯪꯂꯤꯕ ꯃꯐꯝ ꯑꯗꯨꯒꯤ ꯄꯥꯠ ꯇꯥꯕ ꯌꯥꯕ ꯂꯝꯕꯤ ꯑꯗꯨꯗ ꯑꯩꯈꯣꯏ ꯑꯃꯨꯛ ꯆꯠꯁꯤ꯫ ꯀꯔꯤ ꯀꯔꯤ ꯂꯤꯈꯨꯜ ꯐꯪꯏ ꯍꯥꯏꯕꯗꯨ ꯃꯐꯝ ꯑꯗꯨꯗ ꯆꯠꯂꯒ ꯊꯤꯕ ꯇꯥꯕꯅꯤ꯫ ꯄꯥꯠ ꯑꯗꯨ ꯐꯥꯎꯔꯒ ꯃꯍꯥꯛ ꯆꯠꯂꯤꯕꯗꯨꯅꯗꯤ ꯂꯝꯕꯤ ꯑꯗꯣꯝꯗ ꯃꯍꯥꯛ ꯆꯠꯀꯅꯤ꯫ ꯑꯗꯨꯒ ꯃꯔꯛ ꯑꯁꯤꯗ ꯔꯥꯖꯦꯟ꯫ ꯁꯥꯔ꯫ SI ꯈꯣꯒꯦꯟꯗ ꯄꯥꯎ ꯍꯥꯏꯈꯣ꯫ ꯑꯗꯨꯒ ꯁꯤꯔꯤꯕ ꯅꯨꯄꯤ ꯁꯦꯃꯥ ꯍꯥꯏꯔꯤꯕ ꯅꯨꯄꯤꯁꯦ, ꯃꯁꯤꯒꯤ ꯃꯍꯥꯛꯀꯤ ꯐꯣꯇꯣ ꯑꯃ, ꯕꯤꯀꯦꯟꯒꯤ ꯃꯣꯕꯥꯏꯜ ꯅꯝꯕꯔꯁꯤꯗꯒꯤ ꯐꯣꯇꯣ ꯑꯃ ꯂꯧ꯫ ꯑꯗꯨꯒ ꯐꯣꯇꯣ ꯑꯗꯨ ꯌꯦꯡꯉꯒ ꯃꯅꯥꯛ ꯅꯛꯄꯗ ꯂꯩꯔꯤꯕ ꯕꯦꯡꯛꯁꯤꯡꯗ ꯁꯦꯃꯥ ꯍꯥꯏꯔꯤꯕ ꯅꯨꯄꯤꯁꯤꯒ ꯃꯥꯒ ꯂꯥꯛꯃꯤꯟꯅꯕ ꯅꯨꯄꯥ ꯑꯃ, ꯕꯦꯡꯛꯁꯤꯡꯗ CCTVꯗ ꯅꯨꯄꯥꯗꯨ ꯎꯔꯕꯗꯤ ꯅꯨꯄꯥꯗꯨ ꯑꯩꯈꯣꯏꯅ ꯊꯤꯕꯗ ꯁꯣꯏꯗꯅ ꯂꯥꯏꯒꯅꯤ꯫ ꯐꯒꯅꯤ, ꯁꯥꯔ꯫ ꯈꯔ ꯊꯨꯅ SI ꯈꯣꯒꯦꯟꯗ ꯄꯥꯎ ꯄꯤꯈꯣ꯫ ꯑꯗꯨꯒ ꯊꯕꯛ ꯑꯗꯨ ꯌꯥꯝ ꯊꯨꯅ ꯊꯣꯛꯍꯜꯂꯨ꯫ ꯑꯩꯈꯣꯏꯅ ꯂꯧꯕꯨꯛꯂꯣꯝꯗ ꯆꯠꯂꯒ ꯃꯍꯥꯛꯀꯤ ꯄꯥꯠ ꯇꯥꯕ ꯂꯝꯕꯤꯗꯨꯗ ꯆꯠꯂꯒ ꯀꯔꯤ ꯂꯩꯒꯦ ꯍꯥꯏꯕꯗꯨ ꯌꯦꯡꯒꯦ꯫ ꯐꯅꯤ, ꯁꯥꯔ꯫ ꯒꯥꯡꯃꯩ꯫ ꯁꯥꯔ꯫ ꯒꯥꯔꯤ ꯊꯧꯅꯕ ꯇꯧ꯫ ꯐꯅꯤ, ꯁꯥꯔ꯫ ꯒꯥꯡꯃꯩ꯫ ꯁꯥꯔ꯫ ꯒꯥꯔꯤ ꯈꯥꯝꯃꯣ꯫ ꯀꯨꯝꯊꯔꯣ꯫ ꯕꯣꯏꯁ, ꯍꯧꯖꯤꯛ ꯄꯥꯠꯀꯤ ꯃꯐꯝꯗꯨ ꯌꯧꯁꯤꯜꯂꯦ꯫ ꯁꯤꯗꯒꯤꯗꯤ ꯂꯝꯕꯤꯁꯤ ꯑꯣꯏꯔꯣꯝꯗ ꯆꯠꯂꯒꯗꯤ ꯍꯥꯏꯋꯦ ꯇꯥꯔꯦ꯫ ꯑꯗꯨꯒ ꯃꯐꯝ ꯑꯁꯤꯗꯒꯤꯗꯤ ꯒꯥꯔꯤꯒꯤ ꯂꯝꯕꯤ ꯂꯩꯇ꯭ꯔꯦ꯫ ꯑꯗꯨꯒ ꯄꯥꯠꯂꯣꯝꯗꯅ ꯒꯥꯔꯤ ꯆꯠꯄ ꯌꯥꯕ ꯂꯝꯕꯤ ꯂꯩꯇ꯭ꯔꯦ꯫ ꯈꯣꯡ ꯂꯝꯕꯤ, ꯑꯗꯨꯒ ꯍꯤꯒꯤ ꯂꯝꯕꯤ꯫ ꯁꯥꯔ, ꯃꯥꯅ ꯍꯤꯒꯤ ꯂꯝꯕꯤꯗ ꯆꯠꯂꯗꯤ, ꯁꯥꯔ, ꯒꯥꯔꯤꯗꯤ ꯁ꯭ꯋꯥꯏꯗ ꯂꯩꯐꯝ ꯊꯣꯛꯇ꯭ꯔꯣ, ꯁꯥꯔ? ꯒꯥꯡꯃꯩ, ꯑꯁꯤꯡꯕ ꯅꯨꯄꯥꯅꯤ꯫ ꯃꯐꯝ ꯑꯁꯤꯗ ꯒꯥꯔꯤ ꯈꯥꯝꯗꯨꯅ ꯊꯝꯂꯕꯗꯤ ꯁꯣꯏꯗꯅ ꯈꯪꯒꯅꯤ꯫ ꯑꯗꯨꯕꯨ ꯀꯔꯤꯒꯤꯗꯃꯛꯇ ꯃꯍꯥꯛꯅ ꯄꯥꯠꯀꯤ ꯂꯝꯕꯤ ꯄꯜꯂꯝꯂꯤꯕꯅꯣ? ꯁ꯭ꯋꯥꯏ ꯃꯐꯝꯁꯦ ꯀꯔꯤ ꯀꯔꯤ ꯂꯩ? ꯃꯨꯟꯅ ꯑꯃꯨꯛꯇ ꯊꯤꯌꯨ꯫ ꯁꯥꯔ, ꯑꯁꯤꯗ ꯈꯥꯎ ꯑꯃ ꯇꯥꯔꯦ, ꯁꯥꯔ꯫ ꯀꯔꯤ? ꯀꯔꯤ ꯈꯥꯎ? ꯆꯪꯁꯜꯂꯒ ꯌꯦꯡꯉꯨ꯫ ꯀꯔꯤ ꯀꯔꯤ ꯌꯥꯎꯏ ꯌꯦꯡꯉꯨ꯫ ꯐꯅꯤ, ꯁꯥꯔ꯫ ꯁꯥꯔ, ꯈꯥꯎꯁꯤ ꯃꯅꯨꯡꯗ, ꯁꯥꯔ, ꯆꯦꯔꯪꯅ ꯕ꯭ꯂꯨꯇꯨꯠꯀꯤ ꯁ꯭ꯄꯤꯀꯔ ꯑꯃ ꯌꯣꯝꯃꯒ ꯂꯩꯔꯝꯃꯦ꯫ ꯀꯔꯤ? ꯕ꯭ꯂꯨꯇꯨꯠꯀꯤ ꯁ꯭ꯄꯤꯀꯔ ꯑꯃꯁꯨ? ꯑꯗꯨꯅꯗꯤ ꯃꯍꯥꯛꯅ ꯑꯩꯈꯣꯏꯗ ꯁꯣꯏꯗꯅ ꯀ꯭ꯂꯨ ꯑꯃꯃꯝ ꯄꯤꯔꯤ꯫ ꯀ꯭ꯂꯨ ꯑꯁꯤꯒꯤ ꯃꯇꯨꯡ ꯏꯟꯅ ꯄꯥꯠꯀꯤ ꯂꯝꯕꯤ ꯄꯜꯂꯝꯕꯅꯤꯅ ꯄꯥꯠꯀꯤ ꯂꯝꯕꯤꯁꯤꯗ ꯑꯩꯈꯣꯏ ꯂꯥꯛꯀꯅꯤ ꯍꯥꯏꯕꯁꯤ ꯃꯍꯥꯛꯅ ꯈꯪꯉꯤ꯫ ꯑꯗꯨꯒ ꯃꯤ ꯀꯥ ꯍꯦꯟꯅ ꯆꯠꯅꯗꯕꯅꯤꯅ ꯈꯥꯎ ꯑꯗꯨ ꯈꯨꯟꯗꯕ ꯑꯣꯏꯒꯅꯤ꯫ ꯕ꯭ꯂꯨꯇꯨꯠ ꯁ꯭ꯄꯤꯀꯔꯗꯨ ꯁꯤ ꯄꯨꯔꯛꯎ꯫ ꯃꯦꯃꯣꯔꯤ ꯀꯥꯔꯗ ꯌꯥꯎꯕ꯭ꯔꯥ ꯌꯦꯡꯉꯨ꯫ ꯁꯥꯔ, ꯃꯦꯃꯣꯔꯤ ꯀꯥꯔꯗ ꯌꯥꯎꯏ, ꯁꯥꯔ꯫ ꯐꯖꯅ ꯃꯍꯥꯛ ꯑꯩꯈꯣꯏꯒꯤ ꯃꯊꯛꯇ ꯁꯥꯟꯅꯔꯦ꯫ ꯌꯥꯝꯅ ꯁꯤꯡꯕ ꯃꯤ꯫ ꯀꯔꯤ ꯍꯥꯏ ꯍꯥꯏꯕꯗꯨ ꯌꯦꯡꯁꯤ꯫ ꯐꯅꯤ, ꯁꯥꯔ꯫ ꯁꯟꯇꯣꯁ, ꯊꯥꯔꯣ ꯑꯝꯇ꯫ ꯁꯥꯔ, ꯑꯩ ꯉꯥꯏꯍꯥꯛꯇꯪ ꯉꯁꯥꯏꯗ ꯂꯩꯖꯕ ꯌꯥꯔꯣꯏꯗ꯭ꯔꯥ, ꯁꯥꯔ? ꯒꯥꯡꯃꯩ, ꯌꯥꯅꯤ꯫ ꯅꯪ ꯉꯁꯥꯏꯗ ꯉꯥꯏꯍꯥꯛꯇ ꯂꯩꯔꯨꯆꯣ꯫ ꯑꯩꯈꯣꯏ ꯁꯣꯝꯗ ꯋꯥ ꯑꯝꯇ ꯈꯟꯅꯒꯦ꯫ ꯑꯁ, ꯑꯗꯨꯒꯤ ꯅꯠꯇꯦ, ꯁꯥꯔ꯫ ꯃꯥꯒꯤ ꯈꯣꯟꯖꯦꯜꯗꯨ ꯇꯥꯕꯗ, ꯁꯥꯔ, ꯀꯤꯕ ꯑꯃ ꯌꯥꯎꯋꯦꯗ, ꯁꯥꯔ꯫ ꯌꯥꯔꯦ, ꯑꯝꯇ ꯇꯥꯈꯤꯁꯦ꯫ ꯑꯝꯇ ꯊꯥꯔꯣ꯫ ꯏꯟꯁꯄꯦꯛꯇꯔ, ꯅꯪꯅ ꯃꯐꯝ ꯑꯁꯤꯗ ꯀꯔꯤꯒꯨꯝꯕ ꯁꯣꯏꯗꯅ ꯂꯥꯛꯂꯕꯗꯤ ꯑꯩꯒꯤ ꯈꯣꯟꯖꯦꯜ ꯑꯁꯤ ꯁꯣꯏꯗꯅ ꯇꯥꯕ ꯐꯪꯒꯅꯤ ꯈꯪꯉꯤ꯫ ꯑꯩꯅ ꯂꯝꯕꯤ ꯑꯁꯤꯗ ꯂꯥꯛꯅꯕꯒꯤꯗꯃꯛ ꯄꯥꯠꯀꯤ ꯂꯝꯕꯤ ꯄꯜꯂꯝꯕꯅꯤ꯫ ꯍꯩꯁꯤꯡꯕ, ꯏꯟꯇꯦꯂꯤꯖꯦꯟꯠ ꯂꯩꯕ ꯃꯤꯅꯤ꯫ ꯃꯐꯝ ꯑꯁꯤꯗꯒꯤ ꯅꯪꯅ ꯑꯩꯒꯤ ꯕ꯭ꯂꯨꯇꯨꯠ ꯑꯁꯤ ꯁꯣꯏꯗꯅ ꯐꯪꯒꯅꯤ ꯈꯜꯂꯤ꯫ ꯃꯤꯍꯥꯠ ꯑꯗꯨ ꯀꯝꯗꯧꯏ? ꯑꯩꯅ ꯍꯥꯠꯄ ꯃꯀꯛ ꯃꯀꯛ ꯀꯛꯄꯒꯤ ꯃꯑꯣꯡꯗꯨ꯫ ꯃꯈꯣꯟꯗꯨ ꯇꯥꯕꯗ ꯅꯪ ꯀꯤꯕ ꯐꯥꯎꯕ꯭ꯔꯥ? ꯍꯥ? ꯅꯪ ꯀꯤꯕ ꯐꯥꯎꯕ꯭ꯔꯥ? ꯑꯁ, ꯁꯥꯔ, ꯑꯩ ꯃꯥꯒꯤ ꯈꯣꯟꯖꯦꯜꯁꯤ ꯀꯩꯅꯣꯝ ꯇꯧꯔꯦ, ꯁꯥꯔ꯫ ꯑꯁ꯭ꯋꯥꯏꯗ ꯂꯩꯔꯝꯃꯒꯦ, ꯁꯥꯔ꯫ ꯅꯪ ꯁꯣꯏꯗꯅ ꯀꯤꯔꯝꯒꯅꯤ꯫ ꯌꯦꯡꯉꯨ, ꯃꯊꯪꯒꯤ ꯑꯩꯒꯤ ꯃꯤꯍꯥꯠ꯫ ꯍꯟꯗꯛꯇꯤ ꯅꯨꯄꯥꯅꯤ꯫ ꯑꯗꯨꯒ ꯃꯤ ꯑꯁꯦ ꯄꯩꯁꯥ ꯑꯗꯨꯃꯛ ꯄꯥꯏꯕ ꯃꯤ ꯑꯃꯈꯛ꯫ ꯑꯗꯨꯒ ꯃꯍꯥꯛꯄꯨ ꯑꯩꯅ ꯍꯥꯠꯀꯗꯧꯔꯤꯕꯒꯤ ꯃꯔꯝꯁꯦ, ꯃꯁꯤꯃꯗꯤ ꯅꯪ ꯈꯪꯖꯧ꯫ ꯑꯩ ꯍꯥꯏꯗꯣꯛꯄꯤꯔꯝꯒꯦ꯫ ꯃꯁꯤꯒꯤ ꯃꯔꯝꯗꯤ ꯑꯩꯅ ꯅꯣꯡꯃ ꯈꯨꯗꯣꯡ ꯆꯥꯗꯕꯗ ꯃꯍꯥꯛꯀꯤ ꯒꯥꯔꯤ ꯑꯗꯨ ꯂꯝꯕꯤꯗ ꯈꯥꯝꯈꯤ꯫ ꯑꯩꯅ ꯃꯥꯕꯨ ꯃꯁꯛ ꯈꯪꯏ, ꯃꯥꯅꯁꯨ ꯑꯩꯕꯨ ꯃꯁꯛ ꯈꯪꯏ꯫ ꯑꯗꯨꯕꯨ ꯃꯍꯥꯛꯅ ꯂꯝꯕꯤ ꯑꯗꯨꯗ ꯑꯩꯅ ꯈꯥꯝꯂꯤꯕ ꯒꯥꯔꯤ ꯑꯗꯨ ꯑꯩꯕꯨ ꯃꯁꯛ ꯈꯪꯕꯗꯒꯤ ꯃꯍꯥꯛꯅ ꯑꯩꯅ ꯃꯥꯒꯤ ꯒꯥꯔꯤ ꯈꯥꯝꯕꯗꯨ ꯈꯥꯝꯕꯤꯔꯝꯗꯦ꯫ ꯃꯥꯒꯤ ꯒꯥꯔꯤꯗꯨꯗ ꯑꯩ ꯇꯣꯡꯍꯟꯅꯤꯡꯗꯦ, ꯃꯔꯝꯗꯤ ꯃꯥꯒꯤ ꯒꯥꯔꯤ ꯑꯗꯣ ꯃꯣꯠꯈꯤꯒꯅꯤ꯫ ꯊꯃꯣꯏ ꯄꯤꯛꯄ, ꯋꯥꯈꯜ ꯄꯤꯛꯄ, ꯃꯤꯕꯨ ꯍꯟꯊꯅ ꯈꯟꯕ꯫ ꯃꯍꯥꯛꯀꯤ ꯐꯖꯕ ꯒꯥꯔꯤꯗꯣ ꯑꯩ ꯇꯣꯡꯅꯤꯡꯕꯒꯤ ꯅꯠꯇꯦ꯫ ꯈꯨꯗꯣꯡ ꯆꯥꯗꯕꯗꯒꯤ ꯑꯩꯅ ꯃꯥꯒꯤ ꯒꯥꯔꯤꯗꯨꯗ ꯂꯤꯞ, ꯂꯤꯞ ꯑꯩꯅ ꯅꯤꯈꯤꯕꯅꯤ꯫ ꯑꯗꯨꯕꯨ ꯑꯩꯕꯨ ꯃꯥꯅ ꯍꯨꯟꯗꯣꯛꯂꯝꯈꯤ꯫ ꯃꯍꯥꯛꯀꯤ ꯒꯥꯔꯤ ꯑꯗꯨꯗ ꯃꯍꯥꯛ ꯈꯛꯇ ꯇꯣꯡꯈꯤ꯫ ꯑꯗꯨꯕꯨ ꯑꯩꯅ ꯃꯥꯒꯤ ꯒꯥꯔꯤ ꯅꯝꯕꯔ ꯑꯗꯣ ꯑꯩꯅ ꯏꯁꯟꯗꯨꯅ ꯊꯝꯈꯤ꯫ ꯉꯁꯤꯗꯤ ꯄꯨꯡꯐꯝ ꯑꯗꯨꯗ ꯂꯝꯕꯤ ꯑꯗꯨꯗ ꯃꯊꯟꯇ ꯂꯥꯛꯀꯗꯧꯔꯤ꯫ ꯃꯊꯟꯇ꯫ ꯑꯗꯨꯕꯨ ꯉꯁꯤꯗꯤ ꯃꯥꯅ ꯁꯣꯏꯗꯅ ꯒꯥꯔꯤ ꯈꯥꯝꯒꯅꯤ꯫ ꯉꯁꯤꯁꯨ ꯑꯩꯅ ꯃꯥꯒꯤ ꯃꯃꯥꯡꯗ ꯒꯥꯔꯤ ꯊꯠꯀꯅꯤ꯫ ꯑꯩꯁꯨ ꯍꯧꯖꯤꯛꯇꯤ ꯒꯥꯔꯤ ꯂꯩꯔꯦ꯫ ꯃꯍꯥꯛꯅ ꯇꯣꯡꯂꯤꯕ ꯒꯥꯔꯤ ꯑꯗꯣ, ꯑꯗꯨꯒꯨꯝꯕ ꯒꯥꯔꯤ ꯑꯩꯁꯨ ꯇꯣꯡꯂꯤ꯫ ꯑꯗꯨꯕꯨ ꯃꯍꯥꯛꯅ ꯑꯩꯕꯨ ꯎꯁꯤꯠꯈꯤꯗꯕ, ꯑꯩꯕꯨ ꯃꯥꯅ ꯍꯟꯊꯅ ꯈꯟꯈꯤꯕ ꯑꯗꯨꯒꯤ ꯂꯃꯟ ꯑꯩꯅ ꯉꯁꯤ ꯁꯣꯏꯗꯅ ꯈꯣꯝꯒꯅꯤ꯫ ꯅꯪꯅ ꯉꯝꯂꯕꯗꯤ ꯑꯩꯅ ꯉꯁꯤ ꯈꯥꯝꯒꯗꯧꯔꯤꯕ ꯒꯥꯔꯤ ꯑꯁꯦ ꯅꯪꯅ ꯀꯟꯕ ꯉꯝꯕ꯭ꯔꯥ ꯌꯦꯡꯉꯨ꯫ ꯂꯝꯕꯤ ꯑꯗꯨꯗ ꯒꯥꯔꯤ ꯑꯗꯣ ꯂꯥꯛꯍꯟꯗꯕ ꯉꯝꯕ꯭ꯔꯥ ꯌꯦꯡꯉꯨ꯫ ꯑꯗꯨꯒ ꯒꯥꯔꯤ ꯅꯝꯕꯔ ꯑꯗꯨꯒꯤ ꯑꯍꯧꯕꯗꯨ ꯍꯥꯏꯗꯣꯛꯄꯤꯔꯝꯒꯦ꯫ MN02꯫ ꯃꯈꯥꯗꯤ ꯅꯪꯅ ꯊꯤꯖꯔꯣ꯫ ꯉꯝꯂꯕꯗꯤ ꯑꯩꯒꯤ ꯂꯝꯕꯤ ꯑꯁꯤꯗ MN02ꯅ ꯍꯧꯕ ꯒꯥꯔꯤ ꯑꯃꯠꯇ ꯂꯝꯕꯤ ꯑꯁꯤꯗ ꯂꯥꯛꯍꯟꯗꯕ ꯉꯝꯕ꯭ꯔꯥ ꯌꯦꯡꯉꯨ꯫ ꯉꯝꯂꯕꯗꯤ ꯅꯨꯄꯥ ꯑꯁꯤꯒꯤ ꯃꯊ꯭ꯋꯥꯏꯁꯨ ꯅꯪ ꯀꯟꯕ ꯉꯝꯕ꯭ꯔꯥ ꯌꯦꯡꯉꯨ꯫ ꯑꯗꯨꯒ ꯅꯨꯄꯥ ꯑꯁꯦ ꯄꯩꯁꯥ ꯌꯥꯝꯅ ꯄꯥꯏꯕ ꯃꯤ ꯑꯃꯁꯨ꯫ ꯁꯣꯏꯗꯅꯃꯛꯀꯤ ꯒꯥꯔꯤ ꯑꯗꯨꯗ ꯌꯥꯝꯗ꯭ꯔꯕꯗ ꯂꯨꯄꯥ ꯂꯥꯈ ꯈꯔꯗꯤ ꯁꯣꯏꯗꯅ ꯌꯥꯎꯔꯝꯒꯅꯤ꯫ ꯃꯔꯝꯗꯤ ꯃꯍꯥꯛꯅ ꯆꯠꯈꯤꯕꯒꯤ ꯊꯕꯛ ꯑꯗꯨꯒꯤ ꯃꯔꯝꯁꯨ ꯑꯩꯅ ꯈꯪꯏ꯫ ꯏꯟꯁꯄꯦꯛꯇꯔ ꯇꯌꯥꯏ, ꯅꯪꯅ ꯉꯝꯂꯕꯗꯤ ꯅꯨꯄꯥꯗꯣ ꯁꯣꯏꯗꯅ ꯀꯜꯂꯨ꯫ ꯑꯩꯅ ꯃꯥꯕꯨ ꯉꯁꯤ ꯅꯨꯃꯤꯗꯥꯡ ꯂꯝꯕꯤꯗ ꯂꯥꯛꯄ ꯃꯇꯝꯗ ꯊꯠꯂꯒ, ꯊꯠꯂꯒ ꯈꯥꯝꯂꯕ ꯃꯇꯨꯡꯗ ꯃꯍꯥꯛꯄꯨ ꯑꯩꯅ ꯑꯩꯒꯤ ꯊꯥꯡꯖꯧ ꯑꯁꯤꯅ ꯆꯕꯠ, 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 ꯆꯕꯠ ꯑꯩꯅ ꯌꯥꯜꯂꯒ ꯍꯥꯠꯀꯅꯤ꯫ ꯉꯝꯂꯕꯗꯤ ꯅꯪꯅ ꯀꯟꯕ ꯉꯝꯕ꯭ꯔꯥ ꯌꯦꯡꯉꯨ꯫ ꯏꯟꯁꯄꯦꯛꯇꯔ, ꯕꯥꯏ ꯕꯥꯏ, ꯕꯥꯏ ꯕꯥꯏ, ꯏꯟꯁꯄꯦꯛꯇꯔ, ꯕꯥꯏ ꯕꯥꯏ꯫ ꯁꯥꯔ, ꯀꯔꯤꯅꯣ ꯇꯧꯔꯤꯁꯤꯕꯨ, ꯁꯥꯔ? ꯑꯁꯤꯒꯤ ꯅꯨꯄꯥꯁꯤꯕꯨ, ꯃꯥꯒꯤ ꯃꯑꯣꯡꯁꯤꯕꯨ ꯀꯔꯤꯅꯣ, ꯁꯥꯔ? ꯑꯩꯈꯣꯏ ꯄꯨꯂꯤꯁ ꯐꯥꯎꯕꯗ ꯃꯥꯒꯤ ꯃꯑꯣꯡꯁꯦ ꯀꯤꯕ ꯑꯃ ꯌꯥꯎꯔꯦꯗ, ꯁꯥꯔ꯫ ꯒꯥꯡꯃꯩ, ꯑꯃꯨꯛꯇ ꯉꯥꯏꯈꯣꯅꯦ꯫ MN02, ꯉꯁꯤ ꯅꯨꯃꯤꯗꯥꯡ꯫ ꯅꯈꯣꯏ ꯂꯣꯏꯅ ꯈꯪꯉꯦꯗꯅ? ꯁꯥꯔ꯫ ꯄꯨꯂꯤꯁ ꯁ꯭ꯇꯦꯁꯟꯁꯤꯡꯗ ꯄꯥꯎ ꯄꯤꯈꯣ꯫ ꯂꯝꯕꯤꯗ ꯂꯥꯛꯄ MN02ꯅ ꯍꯧꯕ ꯒꯥꯔꯤꯁꯤꯡ ꯂꯝꯕꯤꯗ ꯂꯣꯏꯅ ꯊꯠꯂꯣ ꯍꯥꯏꯌꯨ꯫ ꯑꯗꯨꯒ MN02ꯅꯕꯨ ꯍꯧꯔꯕꯗꯤ ꯃꯤ ꯃꯊꯟꯇ ꯂꯥꯛꯄ꯭ꯔꯥ? ꯒꯥꯔꯤ ꯑꯗꯨꯗ ꯄꯩꯁꯥ ꯌꯥꯎꯕ꯭ꯔꯥ? ꯑꯗꯨꯒ ꯆꯠꯀꯗꯕ ꯂꯝꯕꯤ ꯑꯗꯨ ꯗꯥꯏꯚꯔꯠ ꯇꯧꯍꯜꯂꯨ꯫ ꯑꯗꯨꯒ ꯈꯨꯗꯣꯡꯊꯤꯕ ꯊꯣꯛꯀꯗꯧꯔꯤꯕ ꯑꯗꯨꯒꯤ ꯃꯑꯣꯡꯗꯣ ꯆꯦꯛ ꯇꯧꯕ ꯃꯇꯝꯗꯁꯨ ꯂꯥꯛꯂꯤꯕ ꯃꯤꯁꯤꯡꯗꯨꯗ ꯋꯥꯔꯤ ꯁꯥꯈꯣ ꯍꯥꯏꯌꯨ꯫ ꯐꯅꯤ, ꯁꯥꯔ꯫ ꯁꯥꯔ, ꯑꯁꯤꯒꯤ ꯅꯨꯄꯥꯁꯤꯕꯨ, ꯁꯥꯔ, ꯈꯔ ꯊꯨꯅ ꯐꯥꯔꯒ ꯃꯥꯁꯦ ꯂꯣꯏꯁꯤꯟꯈ꯭ꯔꯗꯤ ꯐꯅꯤꯗ, ꯁꯥꯔ꯫ ꯍꯣꯔꯦꯟ ꯃꯥꯅ ꯑꯃꯨꯛ ꯊꯥꯡꯅ ꯃꯀꯛ ꯃꯀꯛ ꯑꯃꯨꯛ ꯀꯛꯑꯗꯤ ꯃꯤꯗꯣ ꯑꯃꯨꯛ ꯈꯨꯟꯕ ꯑꯃꯨꯛ ꯆꯠꯀꯗꯣꯏꯅꯤꯅꯦ ꯇꯧꯔꯤꯁꯦ, ꯁꯥꯔ꯫ ꯑꯩꯕꯨ ꯁꯨꯇꯤ ꯈꯔ ꯂꯧꯔꯒ ꯑꯩꯕꯨ ꯇꯃꯦꯡꯂꯣꯡꯗ ꯆꯠꯂꯁꯤꯔꯥ ꯈꯪꯗꯦꯗ, ꯁꯥꯔ꯫ ꯑꯩꯁꯦ ꯃꯪ ꯍꯥꯁꯨ ꯀꯌꯥ ꯅꯨꯡꯉꯥꯏꯇꯕ, ꯁꯥꯔ꯫ ꯒꯥꯡꯃꯩ, ꯀꯔꯤꯒꯤ ꯑꯗꯨꯝꯅ ꯅꯤꯡꯍꯟꯅꯔꯤꯕꯅꯣ? ꯑꯩꯈꯣꯏ ꯂꯝꯕꯤ ꯑꯁꯤꯗ ꯂꯩꯔꯤꯕꯁꯦ ꯑꯁꯤꯒꯨꯝꯕ ꯀꯌꯥꯁꯤ ꯊꯦꯡꯅꯅꯕ ꯍꯣꯠꯅꯒꯗꯕꯅꯤ꯫ ꯑꯗꯨꯒ ꯑꯩꯈꯣꯏꯗ ꯁꯤꯡꯅꯕ ꯍꯧꯕ ꯈꯨꯗꯤꯡꯃꯛ ꯃꯥꯏꯊꯤꯕ ꯄꯤꯒꯗꯕꯅꯤ꯫ ꯃꯥꯏꯊꯤꯕꯕꯨ ꯃꯥꯏꯊꯤꯕ ꯄꯤꯕ ꯉꯝꯕ ꯍꯥꯏꯕꯁꯦ ꯄꯨꯂꯤꯁ ꯗꯤꯄꯥꯔꯠꯃꯦꯟꯠ ꯅꯠꯇꯅ ꯂꯩꯇꯦ꯫ ꯑꯩꯅ ꯈ꯭ꯋꯥꯏꯗꯒꯤ ꯉꯛꯂꯤꯕꯗꯤ ꯍꯧꯖꯤꯛ ꯐꯥꯎꯕꯗ ꯃꯍꯥꯛꯅ ꯁꯤꯖꯤꯟꯅꯔꯤꯕꯁꯤ ꯕ꯭ꯂꯨꯇꯨꯠ ꯁ꯭ꯄꯤꯀꯔ ꯑꯍꯨꯝ ꯁꯨꯔꯦ꯫ ꯃꯃꯜ ꯌꯥꯝꯅ ꯇꯥꯡꯕꯁꯨ ꯅꯠꯇꯦ, ꯁꯨꯞꯅꯇꯒꯤ ꯂꯨꯄꯥ 200-300 ꯄꯤꯕꯅꯤ꯫ ꯑꯗꯨ ꯑꯣꯏꯔꯕꯗꯤ ꯑꯅꯛꯄ ꯃꯥꯔꯀꯦꯠꯁꯤꯡꯗ ꯕ꯭ꯂꯨꯇꯨꯠꯀꯤ ꯁ꯭ꯄꯤꯀꯔ ꯌꯣꯟꯕ, ꯑꯗꯨꯒ ꯃꯁꯤꯒꯤ ꯃꯣꯗꯦꯜꯁꯤꯡꯁꯦ, ꯁꯦ, ꯁꯥꯔ, ꯃꯁꯤꯒꯤ ꯃꯣꯗꯦꯜꯁꯤꯒ ꯆꯞ ꯃꯥꯟꯅꯕ ꯕ꯭ꯂꯨꯇꯨꯠꯀꯤ ꯁ꯭ꯄꯤꯀꯔ ꯃꯍꯥꯛꯅ ꯂꯩꯔꯤꯕꯁꯤꯁꯨ ꯃꯣꯗꯦꯜ ꯆꯞ ꯃꯥꯟꯅꯔꯦ꯫ ꯃꯥꯒꯤ ꯃꯈꯨꯠꯇ ꯌꯥꯝꯗ꯭ꯔꯕꯗ ꯈꯔꯗꯤ ꯁꯣꯏꯗꯅ ꯂꯩꯔꯒ ꯂꯩꯔꯝꯂꯦ꯫ ꯉꯁꯤꯗꯒꯤ ꯃꯇꯝ ꯈꯔꯒꯤ ꯃꯃꯥꯡꯗ ꯕ꯭ꯂꯨꯇꯨꯠꯀꯤ ꯁ꯭ꯄꯤꯀꯔ ꯄꯨꯟꯅ ꯗꯔꯖꯟ ꯑꯣꯏꯅ ꯂꯩꯈꯤꯕ ꯅꯠꯇ꯭ꯔꯒ ꯃꯉꯥ ꯇꯔꯨꯛ ꯂꯩꯈꯤꯕ, ꯃꯗꯨꯒꯤ ꯃꯤꯗꯨ ꯂꯩꯔꯕꯗꯤ ꯗꯨꯀꯥꯟꯁꯤꯡ ꯑꯗꯨꯒꯤ CCTVꯗ ꯃꯤ ꯑꯗꯨꯒꯤ ꯃꯁꯛ ꯈꯪꯕ ꯌꯥꯎꯕ꯭ꯔꯥ ꯍꯥꯏꯕꯗꯣ, ꯃꯗꯨꯒꯤ ꯔꯤꯄꯣꯔꯠ ꯑꯃ ꯊꯤꯅꯕ ꯇꯧ꯫ ꯄꯥꯎ ꯁꯠ ꯁꯠ ꯄꯤꯈꯣ꯫ ꯐꯒꯅꯤ, ꯁꯥꯔ꯫ ꯑꯗꯨꯗꯤ ꯄꯨꯂꯤꯁꯀꯤ ꯁ꯭ꯇꯦꯁꯟꯁꯤꯡ ꯑꯃꯗꯤ ꯑꯥꯎꯠꯄꯣꯁꯠꯁꯤꯡꯗ ꯍꯧꯖꯤꯛ ꯍꯧꯖꯤꯛꯃꯛ ꯄꯥꯎ ꯄꯤꯈꯣ꯫ ꯉꯁꯤ ꯅꯨꯃꯤꯗꯥꯡꯗ ꯄꯥꯡꯊꯣꯛꯀꯅꯤ ꯍꯥꯏꯔꯤꯕ ꯊꯧꯗꯣꯛ ꯑꯁꯤꯒꯤ ꯃꯇꯥꯡꯗ ꯇꯣꯉꯥꯟ ꯇꯣꯉꯥꯟꯕ ꯁ꯭ꯇꯦꯁꯟꯁꯤꯡꯗ ꯄꯥꯎꯗꯨ ꯄꯤꯈꯣ꯫ ꯑꯗꯨꯒ ꯈꯔ ꯍꯦꯟꯅ ꯆꯦꯛꯁꯤꯟꯅ ꯑꯃꯗꯤ ꯕꯦꯔꯤꯀꯦꯗꯁꯤꯡ ꯃꯐꯝ ꯃꯐꯝ ꯀꯌꯥꯗ ꯁꯦꯝꯗꯨꯅ ꯆꯦꯛ ꯄꯣꯏꯟꯠꯁꯤꯡ ꯌꯥꯝꯅ ꯆꯦꯛ ꯇꯧꯕ ꯍꯦꯟꯒꯠꯀꯗꯕꯅꯤ꯫ ꯁꯣꯏꯗꯅ ꯃꯍꯥꯛꯅ ꯃꯤꯍꯥꯠ ꯑꯁꯦ ꯉꯁꯤ ꯃꯍꯥꯛꯅ ꯄꯥꯡꯊꯣꯛꯈ꯭ꯔꯕꯗꯤ ꯃꯤꯌꯥꯝꯒꯤ ꯏꯍꯧ ꯑꯃꯁꯨ ꯁꯣꯏꯗꯅ ꯂꯥꯛꯄ ꯌꯥꯏ꯫ ꯍꯧꯖꯤꯛ ꯂꯨꯔꯤꯕ ꯋꯥꯐꯝꯗꯤ ꯑꯩꯈꯣꯏꯗ ꯈꯪꯍꯜꯂꯕ ꯐꯥꯎꯕꯗ ꯑꯩꯈꯣꯏꯅ ꯀꯟꯕ ꯉꯝꯗ꯭ꯔꯒꯗꯤ ꯃꯤꯌꯥꯝꯅ ꯑꯩꯈꯣꯏꯕꯨ ꯀꯔꯤ ꯍꯥꯏꯅꯔꯛꯀꯅꯤ? ꯃꯗꯨꯅꯤ ꯍꯧꯖꯤꯛ ꯈ꯭ꯋꯥꯏꯗꯒꯤ ꯂꯨꯔꯤꯕꯁꯤ꯫ ꯀꯝ ꯑꯣꯟ, ꯃꯨꯚ, ꯃꯨꯚ! ꯆꯠꯁꯤꯜꯂꯣ꯫ ꯀꯝ ꯑꯣꯟ, ꯒꯥꯡꯃꯩ! ꯁꯥꯔ꯫ ꯒꯥꯔꯤ ꯊꯧꯔꯣ, ꯒꯥꯔꯤ ꯊꯧꯔꯣ꯫ ꯐꯒꯅꯤ, ꯁꯥꯔ꯫ ꯑꯁꯨꯝꯅ ꯄꯨꯂꯤꯁ ꯁ꯭ꯇꯦꯁꯟꯗ ꯏꯟꯁꯄꯦꯛꯇꯔ ꯇꯌꯥꯏ ꯌꯧꯁꯤꯜꯂꯛꯈꯤꯔꯝꯃꯤ꯫ ꯑꯉꯥꯡꯁꯤꯡ, ꯅꯈꯣꯏ ꯉꯥꯏꯍꯥꯛ ꯂꯩꯔꯒ ꯕꯦꯔꯤꯀꯦꯗꯁꯤꯡ ꯂꯣꯏꯅ ꯊꯥꯖꯤꯟꯗꯨꯅ ꯊꯝꯃꯨ꯫ ꯑꯗꯨꯒ ꯃꯝꯗ꯭ꯔꯤꯉꯩꯗ ꯑꯣꯏꯔꯁꯨ, ꯆꯠꯈꯤꯕ ꯑꯣꯏꯔꯁꯨ, ꯍꯜꯂꯛꯄ ꯑꯣꯏꯔꯕꯁꯨ, MN02ꯅ ꯍꯧꯕ ꯒꯥꯔꯤ ꯈꯨꯗꯤꯡꯃꯛ ꯂꯣꯏꯅꯃꯛ ꯑꯦꯋꯥꯔꯅꯦꯁ ꯄꯤꯒꯗꯕꯅꯤ꯫ ꯑꯗꯨꯒ ꯉꯁꯤꯗꯤ ꯃꯤꯍꯥꯠꯄꯁꯦ ꯑꯩꯈꯣꯏꯅ ꯐꯥꯅꯕ ꯍꯣꯠꯅꯒꯗꯕꯅꯤ꯫ ꯐꯅꯤ, ꯁꯥꯔ꯫ ꯔꯥꯖꯦꯟ꯫ ꯁꯥꯔ꯫ ꯈꯣꯒꯦꯟ ꯂꯥꯛꯑꯕ꯭ꯔꯥ? ꯁꯥꯔ, ꯂꯝꯕꯤꯗ ꯌꯧꯁꯜꯂꯅꯤ, ꯁꯥꯔ꯫ ꯕꯦꯡꯀꯤꯗꯨ ꯆꯦꯛ ꯇꯧꯕ ꯆꯠꯈꯤꯕꯅꯤ, ꯁꯥꯔ꯫ ꯑꯗꯨꯒ ꯕ꯭ꯂꯨꯇꯨꯠꯀꯤ ꯁ꯭ꯄꯤꯀꯔ ꯑꯗꯨꯒꯤꯁꯨ꯫ ꯌꯥꯝꯅ ꯐꯔꯦ꯫ ꯁꯥꯔ, ꯑꯩꯈꯣꯏꯅ ꯉꯁꯤꯒꯤꯁꯦ ꯔꯦꯗꯤꯑꯣꯒꯤ ꯄꯥꯎꯒꯨꯝꯕ, ꯑꯗꯨꯒ ꯁꯥꯔ, ꯁꯣꯁꯤꯌꯦꯜ ꯃꯦꯗꯤꯌꯥꯁꯤꯡꯗ, ꯁꯥꯔ, ꯉꯁꯤꯒꯤꯗꯤ MN02ꯒꯤ ꯃꯤ ꯑꯃ ꯃꯤꯅ ꯊꯥꯡꯅ ꯌꯥꯜꯂ ꯍꯥꯠꯀꯗꯧꯔꯦ, ꯑꯗꯨꯅ ꯂꯝꯕꯤꯁꯤꯡꯗ ꯊꯣꯛꯄꯤꯔꯛꯑꯅꯨ ꯍꯥꯏꯗꯨꯅ, ꯁꯥꯔ, ꯁꯣꯁꯤꯌꯦꯜ ꯃꯦꯗꯤꯌꯥꯗ ꯑꯁꯨꯝꯅ ꯂꯥꯎꯊꯣꯛꯄ ꯌꯥꯔꯣꯏꯗ꯭ꯔꯥ, ꯁꯥꯔ? ꯒꯥꯡꯃꯩ, ꯑꯩꯈꯣꯏꯅ ꯑꯗꯨꯝꯅ ꯂꯥꯎꯊꯣꯛꯎꯔꯕꯗꯤ ꯑꯩꯈꯣꯏꯁꯦ ꯀꯌꯥꯗ ꯄꯥꯡꯗꯕꯅꯣ, ꯑꯩꯈꯣꯏꯁꯦ ꯀꯌꯥꯗ ꯃꯔꯤ ꯂꯩꯇꯦ ꯍꯥꯏꯗꯨꯅ ꯃꯤꯅ ꯈꯟꯈꯤꯗꯣꯔꯤꯕꯅꯤ꯫ ꯑꯩꯈꯣꯏꯅ ꯊꯤꯡꯕ ꯉꯝꯗ꯭ꯔꯒ ꯁꯣꯁꯤꯌꯦꯜ ꯃꯦꯗꯤꯌꯥꯗ ꯑꯩꯈꯣꯏꯅ ꯑꯗꯨꯝꯅ ꯂꯥꯎꯊꯣꯛꯂꯨꯔꯒꯗꯤ, ꯃꯤꯍꯥꯠꯄꯗꯨꯅꯁꯨ ꯑꯩꯈꯣꯏꯕꯨ ꯁꯣꯏꯗꯅ ꯅꯣꯛꯈꯤꯅꯤ꯫ ꯑꯗꯨꯗꯤ ꯁꯥꯔ, ꯑꯩꯈꯣꯏꯅ ꯀꯟꯕ ꯉꯝꯍꯧꯗ꯭ꯔꯗꯤ ꯅꯨꯄꯥꯗꯨ ꯍꯣꯔꯦꯟ, ꯑꯁ, ꯅꯨꯡꯉꯥꯏꯇꯦꯗꯀꯣ ꯁꯥꯔ꯫ ꯋꯥꯅ ꯊꯕꯛ ꯆꯠꯂꯨꯔ ꯍꯜꯂꯒ ꯊꯝꯄꯥꯛ ꯆꯥꯕ ꯇꯥꯔꯕꯀꯣ ꯁꯥꯔ꯫ ꯒꯥꯡꯃꯩ, ꯑꯃꯨꯛꯇ ꯉꯥꯏꯈꯣꯅꯦ꯫ ꯑꯩꯈꯣꯏ ꯄꯨꯝꯅꯃꯛ ꯍꯣꯠꯅꯔꯤꯗꯅ꯫ ꯃꯍꯥꯛꯅ ꯐꯅ ꯍꯩꯁꯤꯡꯗꯨꯅꯁꯨ ꯑꯩꯈꯣꯏꯒꯤ ꯈꯨꯠꯇ ꯇꯥꯕ ꯍꯥꯏꯕꯁꯤꯗꯤ ꯁꯣꯏꯗꯕꯅꯤ꯫ ꯑꯗꯨꯕꯨꯗꯤ ꯆꯨꯝꯕ ꯁꯥꯔ꯫ ꯑꯗꯨꯕꯨ ꯃꯥꯅ ꯃꯤ 50-100 ꯍꯥꯠꯂ ꯃꯇꯨꯡꯗ ꯑꯩꯈꯣꯏꯒꯤ ꯈꯨꯠꯇ ꯇꯥꯕꯗꯨꯗꯤ ꯁꯥꯔ, ꯑꯁ, ꯃꯥꯅ ꯍꯥꯠꯀꯗꯧꯔꯤꯕ ꯃꯤꯗꯨꯁꯨ ꯃꯈꯣꯏꯒꯤ ꯏꯃꯨꯡ ꯃꯅꯨꯡ ꯂꯩꯔꯝꯒꯅꯤꯀꯣ ꯁꯥꯔ꯫ ꯃꯆꯥ ꯃꯁꯨꯁꯨ ꯂꯩꯔꯝꯒꯅꯤ꯫ ꯑꯁ, ꯅꯨꯡꯉꯥꯏꯇꯦꯗ꯫ ꯉꯁꯤꯅ ꯁꯤꯕ ꯇꯥꯔꯕꯀꯣ꯫ ꯑꯗꯨꯒ ꯑꯃꯨꯛ ꯑꯩꯈꯣꯏꯅ ꯑꯃꯨꯛ ꯈꯨꯟꯕ ꯆꯠꯀꯗꯧꯔꯤꯅꯤ ꯇꯧꯔꯤꯁꯦ꯫ ꯁꯥꯔ, ꯑꯝꯇ ꯆꯪꯖꯔꯒꯦ, ꯁꯥꯔ꯫ ꯆꯪꯉꯣ, ꯆꯪꯉꯣ꯫ ꯈꯣꯒꯦꯟ, ꯃꯄꯨꯝ ꯑꯣꯏꯕ ꯀꯔꯤ ꯀꯔꯤ ꯄꯥꯎ ꯂꯩꯔꯦ? ꯁꯥꯔ, ꯄꯣꯁꯃꯣꯔꯇꯦꯝꯒꯤ ꯔꯤꯄꯣꯔꯠꯁꯨ ꯂꯩꯔꯦ, ꯁꯥꯔ꯫ ꯁꯤꯗ ꯂꯩꯖꯔꯦ꯫ ꯑꯣ, ꯄꯣꯁꯃꯣꯔꯇꯦꯝꯗ ꯁꯦꯃꯥꯒꯤꯁꯤ ꯃꯍꯥꯛꯁꯨ ꯁꯦꯛꯁꯨꯑꯦꯜ ꯑꯦꯁꯣꯜꯠꯇꯤ ꯂꯩꯇꯦ꯫ ꯑꯗꯨꯒ ꯃꯤꯍꯥꯠ ꯑꯁꯤꯗꯤ ꯃꯃꯥꯡꯒꯤ ꯃꯤꯍꯥꯠ ꯑꯁꯤꯒ ꯑꯗꯨꯃꯛ ꯆꯞ ꯃꯥꯟꯅꯔꯦ꯫ ꯑꯗꯨꯕꯨ ꯅꯪꯅ ꯃꯔꯨ ꯑꯣꯏꯅ ꯆꯠꯈꯤꯕ ꯕꯦꯡꯀꯤꯗꯣ, ꯃꯗꯨ CCTVꯒꯤ ꯀꯔꯤ ꯀꯔꯤ ꯔꯤꯄꯣꯔꯠ ꯂꯩꯔꯦ? ꯁꯥꯔ, ꯕꯦꯡꯀꯤꯗꯣ ꯑꯌꯥꯝꯕ ꯑꯩ ꯂꯣꯏꯅ ꯆꯪꯖꯔꯦ꯫ ꯑꯗꯨꯕꯨ ꯁꯃꯥ ꯍꯥꯏꯔꯤꯕ ꯅꯨꯄꯤꯁꯤ ꯃꯍꯥꯛ ꯕꯦꯡꯇꯗꯤ ꯆꯪꯉꯝꯃꯦ, ꯁꯥꯔ꯫ ꯑꯗꯨꯕꯨ ꯃꯥꯅ ꯕꯦꯡꯇ ꯆꯪꯉꯛꯄ ꯃꯇꯝꯗꯗꯤ ꯃꯥꯒꯤ ꯃꯇꯨꯡꯗ ꯊꯥꯡꯉꯩ ꯁꯦꯡꯅ ꯃꯥꯒ ꯂꯥꯛꯃꯤꯟꯅꯕꯅꯤ ꯍꯥꯏꯕ ꯃꯤ ꯑꯃꯠꯇ ꯎꯗꯦ꯫ ꯑꯗꯨꯒ ꯁꯥꯔ, ꯕꯦꯡ ꯑꯁꯤꯗ ꯆꯪꯉꯛꯈꯤꯕ ꯃꯇꯝꯗ ꯀꯥꯔ ꯑꯉꯥꯡꯕ ꯑꯃꯈꯛꯇꯪ ꯕꯦꯡ ꯑꯗꯨꯒꯤ ꯒꯦꯠ ꯃꯌꯥꯗ ꯒꯥꯔꯤꯗꯨ ꯈꯥꯝꯂꯒ ꯃꯍꯥꯛꯀ ꯀꯨꯝꯃꯤꯟꯅꯔꯛꯈꯤ, ꯁꯥꯔ꯫ ꯑꯗꯨꯕꯨ ꯁꯥꯔ, ꯅꯨꯄꯥ ꯑꯗꯨ ꯇꯨꯄꯤ ꯑꯃꯁꯨ ꯎꯞꯄꯤ, ꯑꯗꯨꯒ ꯃꯃꯥꯏ ꯑꯗꯨꯁꯨ ꯃꯥꯁꯛ ꯎꯞꯄꯤ, ꯑꯆꯧꯕ ꯖꯦꯀꯦꯠ ꯑꯃ꯫ ꯁꯥꯔ, ꯕꯦꯡ ꯑꯗꯨꯒꯤ ꯃꯅꯨꯡꯗꯗꯤ ꯃꯍꯥꯛ ꯆꯪꯂꯛꯇ꯭ꯔꯦ꯫ ꯐꯅ ꯀꯨꯏꯅ ꯂꯩꯔꯕ ꯃꯇꯨꯡꯗ, ꯁꯥꯔ, ꯕꯦꯡꯇꯒꯤ ꯄꯩꯁꯥꯁꯨ ꯈꯔ ꯃꯍꯥꯛ ꯋꯤꯗ꯭ꯔꯣꯜ ꯇꯧꯈꯤ꯫ ꯃꯁꯤ ꯈꯛꯇꯁꯨ ꯅꯠꯇꯅ, ꯕꯦꯡ ꯑꯗꯨꯒꯤ ꯃꯃꯥꯡꯗ ꯂꯩꯕ ATM ꯑꯃꯗꯒꯤꯁꯨ, ꯕꯦꯡ ꯑꯗꯨꯒꯤ ꯃꯅꯥꯛꯇ ꯂꯩꯕ ꯒꯦꯠ ꯑꯃꯗꯒꯤ ATM ꯁꯤꯖꯤꯟꯅꯗꯨꯅ ꯃꯍꯥꯛ ꯄꯩꯁꯥꯁꯨ ꯈꯔ ꯂꯧꯊꯣꯛꯈꯤ꯫ ꯒꯥꯔꯤ ꯑꯗꯨ ꯀꯥꯈꯠꯄꯗ ꯃꯍꯥꯛ ꯑꯆꯧꯕ ꯕꯦꯒ ꯑꯃꯁꯨ ꯄꯥꯏꯈꯤ, ꯁꯥꯔ꯫ ꯑꯗꯨꯒ ꯁꯥꯔ, ꯕꯦꯡꯀꯤ ꯑꯦꯀꯥꯎꯟꯠ ꯁ꯭ꯇꯦꯠꯃꯦꯟꯠꯀꯤ ꯃꯍꯥꯛꯀꯤ ꯆꯦꯁꯨ ꯁꯤꯗ ꯂꯩꯔꯦ꯫ ꯄꯩꯁꯥꯗꯤ ꯃꯍꯥꯛ ꯑꯦꯀꯥꯎꯟꯠ ꯁ꯭ꯇꯦꯠꯃꯦꯟꯠꯗ ꯋꯤꯗ꯭ꯔꯣꯜ ꯑꯃꯗꯤ ꯇꯣꯉꯥꯟ ꯇꯣꯉꯥꯟꯕ ꯃꯍꯥꯛꯀꯤ ATM ꯁꯤꯖꯤꯟꯅꯔꯒ ꯄꯩꯁꯥꯗꯤ ꯈꯔꯗꯤ ꯂꯧꯊꯣꯛꯈ꯭ꯔꯦ꯫ ꯑꯣ ꯃꯥꯏ ꯒꯣꯗ! ꯑꯗꯨꯗꯤ ꯄꯩꯁꯥꯁꯨ ꯂꯧꯊꯣꯛꯍꯟꯕ, ꯁꯅꯥ ꯂꯨꯄꯥꯁꯨ ꯄꯨꯈꯤꯕ꯫ ꯃꯁꯤꯅ ꯇꯥꯛꯄꯗꯤ ꯃꯤ ꯑꯁꯤꯒ ꯃꯍꯥꯛꯀ ꯌꯥꯝꯅ ꯅꯛꯅꯕ ꯃꯤ ꯑꯃꯈꯛ꯫ ꯑꯗꯨꯕꯨ ꯃꯤꯑꯣꯏ ꯑꯁꯤ ꯀꯅꯥꯒꯨꯝꯕ ꯑꯃꯠꯇꯅ ꯃꯁꯛ ꯈꯪꯗ꯭ꯔꯤꯕ ꯃꯔꯝ ꯀꯔꯤꯒꯤꯅꯣ? ꯕꯦꯡꯀꯤ ꯃꯃꯥꯡꯗ CCTV ꯈꯤꯟꯒꯅꯤ ꯍꯥꯏꯕꯁꯤ ꯃꯍꯥꯛ ꯈꯪꯏ꯫ ꯃꯔꯝ ꯑꯗꯨꯅꯅꯤ ꯃꯍꯥꯛꯅ ꯃꯀꯣꯛꯇ ꯇꯨꯄꯤ ꯎꯞꯂꯤꯕ, ꯃꯥꯁꯛ ꯎꯞꯂꯤꯕ ꯑꯃꯗꯤ ꯖꯦꯀꯦꯠ ꯑꯆꯧꯕ ꯑꯃ ꯂꯤꯠꯂꯤꯕ꯫ ꯅꯤꯡꯊꯤꯖꯅ ꯃꯍꯥꯛꯅ ꯄ꯭ꯂꯥꯟ ꯑꯁꯤ ꯄꯥꯡꯊꯣꯛꯂꯒ ꯊꯕꯛ ꯑꯁꯤ ꯇꯧꯔꯤꯕꯅꯤ꯫ ꯑꯦꯅꯤꯋꯦ, ꯁꯤ ꯅꯠꯇꯕ ꯕ꯭ꯂꯨꯇꯨꯠꯀꯤ ꯃꯇꯥꯡꯗꯨꯗꯤ? ꯁꯥꯔ, ꯕ꯭ꯂꯨꯇꯨꯠꯀꯤꯁꯤꯗꯤ, ꯁꯥꯔ, ꯑꯩ ꯗꯨꯀꯥꯟ ꯐꯅꯌꯥꯝ ꯆꯪꯖꯔꯦ, ꯁꯥꯔ꯫ ꯑꯗꯨꯕꯨ ꯍꯥꯏꯔꯤꯕ ꯕ꯭ꯂꯨꯇꯨꯠ ꯑꯁꯤꯒꯤ ꯃꯥꯟꯅꯕ ꯃꯣꯗꯦꯜ ꯀꯌꯥꯗꯤ ꯗꯨꯀꯥꯟꯁꯤꯡꯗꯨꯗ ꯂꯣꯏꯅ ꯌꯥꯎꯍꯧꯏ, ꯁꯥꯔ꯫ ꯑꯗꯨꯒ, ꯁꯥꯔ, ꯃꯈꯣꯏ ꯃꯈꯣꯏꯒꯤ CCTVꯗꯨꯗꯒꯤ ꯀꯔꯝ ꯀꯔꯝꯕ ꯅꯨꯃꯤꯠꯇ ꯂꯩꯈꯤꯕꯅꯣ ꯍꯥꯏꯕꯗꯨꯗꯤ ꯅꯨꯃꯤꯠ ꯀꯌꯥ ꯃꯔꯨꯝ ꯆꯪꯒꯅꯤ, ꯁꯥꯔ꯫ ꯍꯥꯏꯕꯗꯤ? ꯁꯥꯔ, ꯉꯁꯤ ꯂꯩꯕ ꯂꯥꯛꯑꯝꯃꯒꯁꯨ ꯉꯁꯤꯒꯤ ꯍꯣꯜ ꯗꯦ ꯃꯗꯨ ꯊꯥꯔꯒ ꯌꯦꯡꯕ ꯑꯃ ꯆꯪꯏ꯫ ꯉꯁꯤ ꯂꯩꯗꯅ ꯃꯥꯅ ꯅꯨꯃꯤꯠ 5ꯅꯤ 10ꯅꯤꯒꯤꯗ ꯑꯦꯛꯖꯦꯛꯂꯤ ꯃꯥꯅ ꯂꯩꯈꯤꯕ ꯅꯨꯃꯤꯠꯇꯨ ꯈꯪꯗꯕꯅꯤꯅ, ꯁꯥꯔ꯫ ꯃꯗꯨ ꯃꯌꯥꯝꯗꯨ ꯄꯨꯡ 24, 24 ꯆꯥꯛꯁꯤꯟꯗꯨꯅ ꯌꯦꯡꯉꯗꯤ, ꯁꯥꯔ, ꯈꯔ ꯑꯔꯨꯕ ꯑꯃꯗꯤ ꯑꯣꯏꯒꯗꯕ꯫ ꯑꯦꯅꯤꯋꯦ, ꯈꯣꯒꯦꯟ, ꯃꯇꯝ ꯆꯪꯂꯕꯁꯨ ꯆꯪꯗ꯭ꯔꯕꯁꯨ ꯃꯤꯍꯥꯠꯄ ꯑꯁꯤ ꯄꯨꯊꯣꯛꯅꯅꯕꯒꯤꯗꯃꯛ ꯄꯨꯡ 24, 24 ꯆꯪꯂꯕꯁꯨ ꯆꯥꯛꯁꯤꯟ ꯆꯥꯛꯁꯤꯟꯗꯨꯅ ꯃꯤ ꯐꯝꯍꯜꯂꯒ ꯌꯦꯡꯍꯟꯒꯗꯕꯅꯤ꯫ ꯑꯩꯈꯣꯏꯒꯤ ꯄꯨꯂꯤꯁꯀꯤ ꯇꯤꯝꯒꯤ ꯃꯤ ꯑꯁꯨꯛ ꯌꯥꯝ ꯂꯩꯔꯤꯕꯁꯤꯗꯤ ꯑꯩꯈꯣꯏꯒꯤ ꯄꯥꯔꯁꯣꯅꯦꯜ ꯑꯃꯅ ꯐꯝꯗꯨꯅ ꯄꯨꯡ 24, 24ꯗꯨ ꯊꯥꯗꯣꯛ ꯊꯥꯗꯣꯛꯇꯨꯅ ꯃꯗꯣ ꯔꯦꯀꯣꯔꯗ ꯄꯨꯝꯅꯃꯛꯇꯨ ꯂꯧꯔꯒ ꯃꯁꯛ ꯈꯪꯕ ꯌꯥꯎꯕ꯭ꯔꯥ ꯍꯥꯏꯗꯨꯅ ꯌꯦꯡꯕ ꯑꯃ ꯆꯪꯏ꯫ ꯑꯗꯨꯒ ꯅꯪꯅ ꯕꯦꯡꯛꯇ ꯆꯠꯂꯨꯕꯒꯤ ꯃꯗꯨꯒꯤ CCTVꯒꯤ ꯐꯨꯇꯦꯖꯇꯤ, ꯁꯥꯔ, ꯁꯤꯗ ꯂꯩꯖꯔꯦ꯫ ꯁꯤꯒꯤ ꯄꯦꯟ ꯗ꯭ꯔꯥꯏꯚꯁꯤꯗ ꯌꯥꯎꯖꯔꯦ, ꯁꯥꯔ꯫ ꯑꯗꯨꯒ ꯁ꯭ꯅꯦꯞꯁꯣꯠ ꯂꯧꯔꯒ ꯐꯣꯇꯣꯗꯤ ꯆꯤꯡꯊꯣꯔꯛꯇ꯭ꯔꯣ? ꯁꯥꯔ, ꯁꯤꯗ ꯂꯩꯖꯔꯦ꯫ ꯃꯌꯦꯛꯇꯤ ꯈꯔ ꯁꯦꯡꯗ꯭ꯔꯦ, ꯁꯥꯔ꯫ ꯃꯍꯥꯛꯀꯤ ꯒꯥꯔꯤꯁꯤꯁꯨ, ꯁꯥꯔ, ꯈ꯭ꯋꯥꯏꯗꯒꯤ ꯁꯦꯡꯕꯅ ꯒꯥꯔꯤꯁꯤꯗ ꯅꯝꯕꯔꯁꯤ AF ꯍꯥꯏꯗꯨꯅ ꯊꯥꯏ꯫ ꯋꯥꯠ? ꯑꯗꯨꯗꯤ ꯒꯥꯔꯤꯁꯦ ꯑꯍꯟꯕ ꯑꯣꯏꯔꯖꯥꯠꯂꯣ? ꯁꯥꯔ, ꯍꯧꯖꯤꯛꯇꯤ ꯒꯥꯔꯤ ꯔꯪ ꯊꯥꯔꯨꯔꯕꯁꯨ, ꯁꯥꯔ, ꯅꯝꯕꯔ ꯂꯧꯗ꯭ꯔꯤꯉꯩꯗ AFꯅ ꯑꯗꯨꯝ ꯊꯥꯏ, ꯁꯥꯔ꯫ ꯃꯥꯒꯤꯁꯦ ꯑꯍꯟꯕꯅꯤ ꯑꯃꯗꯤ ꯑꯃꯟꯕꯅꯤ ꯍꯥꯏꯕꯗꯤ ꯈꯪꯕ ꯉꯝꯗ꯭ꯔꯦ, ꯁꯥꯔ꯫ ꯌꯥꯝꯅ ꯁꯤꯡꯅ ꯇꯧꯔꯤ꯫ ꯃꯍꯥꯛꯄꯨ ꯑꯅꯤꯁꯨꯕ ꯃꯤꯠ ꯑꯃꯅ ꯌꯦꯡꯗꯨꯅ ꯂꯩ, ꯁꯦꯟꯅꯗꯨꯅ ꯂꯩ ꯍꯥꯏꯕꯁꯦ ꯃꯍꯥꯛ ꯃꯨꯟꯅ ꯈꯪꯏ꯫ ꯃꯔꯝ ꯑꯗꯨꯅꯅꯤ ꯃꯍꯥꯛꯅ ꯇꯧꯔꯤꯕ ꯊꯕꯛꯁꯦ꯫ ꯑꯦꯅꯤꯋꯦ, ꯍꯥꯏꯔꯤꯕ ꯃꯁꯤꯒꯤ ꯐꯣꯇꯣꯁꯤꯡ ꯑꯁꯦ ꯑꯩꯈꯣꯏꯒꯤ ꯄꯨꯂꯤꯁ ꯁ꯭ꯇꯦꯁꯟꯁꯤꯡꯗ ꯂꯣꯏꯅꯃꯛ ꯆꯥꯏꯊꯣꯛꯈꯣ꯫ ꯑꯗꯨꯒ ꯂꯝꯕꯤ ꯂꯝꯕꯤꯗ ꯕꯦꯔꯤꯀꯦꯗ ꯍꯥꯡꯗꯨꯅ ꯆꯦꯛ ꯇꯧꯔꯤꯕ ꯆꯦꯛ ꯄꯣꯏꯟꯠꯁꯤꯡꯗꯁꯨ ꯃꯗꯨꯗ ꯇꯥꯔꯤꯕ ꯄꯥꯔꯁꯣꯅꯦꯜꯁꯤꯡ ꯑꯗꯨꯗ ꯃꯁꯤꯒꯤ ꯃꯆꯨ, ꯑꯉꯥꯡꯕ ꯃꯆꯨꯒꯤ ꯒꯥꯔꯤꯁꯦ AF ꯊꯥꯔꯕ ꯒꯥꯔꯤꯁꯤꯡ ꯑꯗꯨ ꯂꯝꯕꯤꯗꯕꯨ ꯂꯥꯛꯂꯕꯗꯤ ꯐꯥꯖꯤꯜꯂꯒ ꯃꯤꯁꯤꯡ ꯑꯗꯨꯒꯤ ꯃꯣꯕꯥꯏꯜ ꯅꯝꯕꯔ ꯑꯗꯨꯒ ꯐꯣꯇꯣ ꯑꯃꯃꯝ ꯀꯥꯞꯇꯨꯅ ꯑꯩꯈꯣꯏꯒꯤ ꯄꯨꯂꯤꯁ ꯗꯤꯄꯥꯔꯠꯃꯦꯟꯠꯀꯤ ꯂꯩꯔꯤꯕ ꯋꯥꯠꯁꯑꯦꯞꯇ ꯂꯣꯏꯅꯃꯛ ꯀꯥꯞꯀꯗꯕꯅꯤ꯫ ꯑꯃꯒ ꯑꯃꯒ ꯂꯣꯏꯅ ꯀꯅꯦꯛꯁꯟ ꯂꯩꯗꯨꯅ ꯒꯥꯔꯤ ꯑꯗꯨꯒꯤ ꯈꯣꯡꯒꯨꯜ ꯂꯤꯅꯕ ꯍꯣꯠꯅꯒꯗꯕꯅꯤ꯫ Yes, sir. Quick, quick. ꯍꯧꯖꯤꯛ ꯃꯝꯁꯤꯜꯂꯛꯂꯤ꯫ ꯁꯣꯏꯗꯅꯃꯛꯀꯤ ꯃꯍꯥꯛ ꯃꯊꯧ ꯄꯥꯡꯊꯣꯛꯅꯅꯕꯒꯤ ꯂꯝꯕꯤꯗ ꯁꯦꯝ ꯁꯥꯔꯝꯃꯒꯅꯤ꯫ ꯇꯣꯉꯥꯟ ꯇꯣꯉꯥꯟꯕ ꯄꯨꯂꯤꯁ ꯁ꯭ꯇꯦꯁꯟꯒꯤ ꯄꯨꯂꯤꯁ ꯄꯥꯔꯁꯣꯅꯦꯜꯁꯤꯡꯅ ꯃꯥꯒꯤ ꯃꯥꯒꯤ ꯁ꯭ꯇꯦꯁꯟꯒꯤ ꯀꯣꯜꯂꯤꯕ ꯖꯒꯥꯁꯤꯡꯗ ꯆꯦꯛ ꯇꯧꯗꯨꯅ ꯑꯉꯥꯡꯕ ꯃꯆꯨꯒꯤ ꯒꯥꯔꯤ, ꯑꯗꯨꯒ MN02ꯅ ꯍꯧꯕ ꯑꯇꯣꯞꯄ ꯒꯥꯔꯤ ꯑꯃ, ꯍꯥꯏꯔꯤꯕꯗꯨ ꯂꯝꯕꯤꯗ ꯂꯥꯛꯂꯕꯗꯤ ꯆꯦꯛ ꯇꯧꯕꯒꯤ ꯋꯥꯐꯝꯗꯣ ꯈꯔ ꯀꯟꯁꯤꯟꯅꯕ ꯍꯣꯠꯅꯁꯤ꯫ ꯐꯅꯤ, ꯁꯥꯔ꯫ ꯑꯗꯨꯗꯤ ꯑꯩꯈꯣꯏ ꯊꯣꯛꯂꯒ ꯑꯩꯈꯣꯏꯁꯨ ꯗ꯭ꯌꯨꯇꯤ ꯇꯧꯁꯤ꯫ ꯐꯅꯤ, ꯁꯥꯔ꯫ ꯑꯉꯥꯡꯁꯤꯡ, ꯒꯥꯔꯤ ꯑꯔꯩꯕꯁꯤꯡ ꯂꯣꯏꯅ ꯄꯨꯊꯣꯔꯛꯎ꯫ ꯑꯗꯨꯒ ꯃꯐꯝ ꯀꯌꯥꯗ ꯄꯦꯇ꯭ꯔꯣꯂꯤꯡ ꯆꯠꯀꯗꯕꯅꯤ꯫ ꯁ꯭ꯇꯦꯁꯟꯁꯤꯗ ꯇꯉꯥꯏ ꯐꯗꯅ ꯗ꯭ꯌꯨꯇꯤ ꯇꯥꯕꯁꯤꯡ ꯅꯠꯇꯅ ꯑꯇꯩ ꯑꯌꯥꯝꯕ ꯂꯣꯏ ꯊꯣꯔꯛꯑꯣ꯫ ꯐꯒꯅꯤ, ꯁꯥꯔ꯫ Quick, quick, quick. ꯈꯔ ꯊꯨꯁꯦ, ꯈꯔ ꯊꯨꯁꯦ꯫ ꯑꯁꯨꯝꯅ ꯄꯨꯂꯤꯁ ꯄꯥꯔꯁꯅꯦꯜ ꯀꯌꯥꯅ ꯂꯝꯕꯤ ꯑꯃꯗꯒꯤ ꯑꯃꯗ ꯕꯦꯔꯤꯀꯦꯗ ꯊꯥꯡꯗꯣꯛꯇꯨꯅ ꯆꯦꯛ ꯄꯣꯏꯟꯠ ꯀꯌꯥ ꯁꯦꯝꯂꯝꯃꯤ ꯑꯃꯗꯤ ꯒꯥꯔꯤ ꯑꯉꯥꯡꯕ ꯃꯆꯨ AF ꯊꯥꯕ ꯃꯈꯩ ꯆꯦꯛ ꯇꯧꯔꯝꯃꯤ꯫ ꯂꯣꯏꯅꯅ ꯍꯥꯏꯔꯤꯕ ꯒꯥꯔꯤꯁꯤꯡ ꯑꯗꯨꯒꯤ ꯃꯄꯨꯒꯤ ꯃꯃꯤꯡ, ꯃꯣꯕꯥꯏꯜ ꯅꯝꯕꯔ ꯄꯨꯝꯅꯃꯛ ꯀꯂꯦꯛꯁꯟ ꯇꯧꯈꯤꯔꯝꯃꯤ꯫ ꯃꯁꯤ ꯈꯛꯇ ꯅꯠꯇꯅ MN02 ꯍꯥꯏꯔꯤꯕ ꯅꯝꯕꯔ ꯑꯁꯤꯅ ꯍꯧꯕ ꯒꯥꯔꯤ ꯄꯨꯝꯅꯃꯛ ꯂꯝꯕꯤ ꯊꯩꯗꯣꯛ ꯊꯩꯗꯣꯛꯇꯨꯅ ꯆꯠꯍꯟꯈꯤꯔꯝꯃꯤ꯫ ꯒꯥꯔꯤ ꯑꯝꯇ ꯈꯥꯝꯃꯣ꯫ ꯒꯥꯔꯤ ꯑꯝꯇ, ꯑꯩ ꯒꯥꯔꯤꯁꯤ ꯌꯥꯈꯤꯗ꯭ꯔꯦ꯫ ꯒꯥꯔꯤ ꯑꯝꯇ ꯈꯥꯝꯁꯦ꯫ ꯒꯥꯔꯤ ꯑꯝꯇ ꯈꯥꯝꯁꯦ꯫ ꯈꯥꯝꯗꯅ ꯊꯧꯔ ꯆꯠꯈꯤꯅꯤ꯫ ꯀꯌꯥꯗ ꯃꯕꯨꯛ ꯐꯠꯇ꯭ꯔꯤꯅꯣ ꯌꯦꯡꯉꯨ꯫ ꯅꯪꯒꯤ ꯃꯗꯨꯒꯤ ꯃꯑꯣꯡꯗꯨꯗꯅꯤ ꯑꯩꯅ ꯅꯪꯕꯨ ꯋꯥꯔꯧꯔꯤꯕꯁꯤ꯫ ꯑꯗꯨꯕꯨ ꯅꯪꯕꯨ ꯑꯃꯨꯛ ꯇꯥꯟꯅꯕ ꯇꯥꯔꯦꯗꯅ꯫ ꯅꯪꯅ ꯀꯌꯥꯝ ꯌꯥꯡꯅ ꯑꯩꯉꯣꯟꯗꯒꯤ ꯊꯧꯒꯗꯧꯔꯤꯕ? ꯑꯩꯒꯤꯁꯨ ꯒꯥꯔꯤ ꯂꯩꯖꯩ ꯍꯥꯏꯕꯁꯤ ꯅꯪ ꯈꯪꯗ꯭ꯔ ꯃꯥꯜꯂꯦ꯫ Come on. Go, go, baby, go. Go, go, baby, go. ꯀꯩꯅꯣ ꯑꯁꯤ ꯒꯥꯔꯤꯁꯤ? ꯁꯤ ꯂꯝꯕꯤꯗ ꯈꯥꯝꯃꯒ ꯌꯥꯗꯦꯅ ꯑꯩꯉꯣꯟꯗ ꯂꯤꯐ ꯅꯤꯔꯛꯈꯤꯕꯗꯨꯅꯤ꯫ ꯑꯃꯨꯛ ꯌꯥꯔꯒ ꯊꯧꯔꯛꯏ ꯃꯥꯜꯂꯤ꯫ ꯏꯁ, ꯑꯩ ꯈꯥꯝꯃꯝꯗꯕ ꯐꯔꯦꯗ꯫ ꯍꯧꯖꯤꯛ ꯃꯇꯝꯁꯦ ꯐꯠꯈꯤꯗ꯭ꯔꯕꯅꯤ꯫ ꯑꯩꯅ ꯒꯥꯔꯤꯁꯤꯗ ꯄꯩꯁꯥ ꯈꯔ ꯌꯥꯎꯔꯦ ꯍꯥꯏꯕꯁꯤ ꯃꯈꯣꯏ ꯄꯥꯎ ꯐꯪꯗꯅ ꯂꯝꯕꯤꯗ ꯊꯠꯂꯤꯖꯥꯠꯂꯥ? ꯍꯩꯁ, ꯑꯩꯒꯤ ꯂꯥꯏꯁꯦꯟꯁꯀꯗꯨ ꯀꯗꯥꯏ ꯆꯠꯈ꯭ꯔꯦ? ꯁꯤꯗ ꯂꯩꯔꯦ꯫ ꯒꯥꯔꯤꯁꯤ ꯇꯥꯟꯅꯔꯛꯄꯒꯤ ꯃꯑꯣꯡ ꯑꯃꯁꯨ ꯇꯧꯏ꯫ ꯃꯥꯒꯤꯁꯤ ꯃꯑꯣꯡ ꯑꯃꯅꯤ꯫ ꯌꯦꯡꯉꯒꯦ꯫ ꯀꯩꯅꯣꯅꯦ? ꯌꯥꯝꯅ ꯇꯥꯡꯈꯠꯂꯤꯗ꯫ ꯑꯣ, ꯀꯩꯅꯣꯅꯦ? ꯃꯥꯒꯤꯁꯤꯗꯤ ꯃꯥꯏ ꯒꯥꯔꯤꯁꯤꯅꯒ ꯈꯦꯠꯆꯜꯂꯛꯀꯦ ꯇꯧꯏꯅꯦ꯫ ꯑꯩꯁ, ꯑꯩꯕꯨ꯫ ꯐꯔꯦ, ꯁꯣꯏꯗꯅ ꯈꯨꯗꯣꯡꯊꯤꯕꯁꯤ ꯊꯣꯛꯄ ꯇꯥꯔꯦ꯫ ꯒꯥꯔꯤꯁꯤ ꯈꯥꯝꯃꯒ ꯅꯣꯡꯃꯩꯁꯤꯅ ꯍꯦꯛꯇ ꯅꯝꯃꯒ ꯂꯣꯏꯔꯦ꯫ ꯀꯩꯅꯣꯅꯦ? ꯍꯩ! ꯀꯩꯅꯣ? ꯅꯪ ꯍꯧꯖꯤꯛ ꯇꯧꯔꯤꯗꯨ ꯀꯩꯅꯣ? ꯍꯥ? ꯀꯩꯅꯣ ꯅꯪ ꯒꯥꯔꯤ ꯈꯨꯈꯥꯝꯗꯣ? ꯀꯩꯗꯧꯔꯒꯦ? ꯑꯩꯅ ꯈꯥꯝꯕ ꯒꯥꯔꯤꯗꯨ ꯀꯩꯗꯧꯔꯒꯦ? ꯍꯦ, ꯁꯤ ꯑꯩꯅ ꯄꯥꯏꯁꯤ ꯎꯕ꯭ꯔꯥ? ꯁꯤ ꯎꯕ꯭ꯔꯣ? ꯁꯤ ꯈꯪꯕ꯭ꯔꯥ? ꯅꯊ꯭ꯋꯥꯏꯗꯨ ꯃꯥꯡꯒꯅꯤ꯫ ꯅꯊ꯭ꯋꯥꯏꯗꯨ ꯃꯥꯡꯅꯤꯡꯗ꯭ꯔꯕꯗꯤ ꯆꯠꯂꯣ꯫ ꯑꯩꯒꯤ ꯃꯥꯡꯁꯤꯗ ꯒꯥꯔꯤꯗꯨ ꯍꯦꯟꯒꯠꯂꯣ, ꯆꯠꯈꯣ, ꯆꯠꯂꯣ꯫ ꯅꯪꯅ ꯀꯔꯤꯒꯤꯅꯣ ꯑꯩ ꯒꯥꯔꯤꯁꯤ ꯈꯥꯝꯃꯛꯏꯁꯦ? ꯅꯃꯥꯏꯒꯥꯏꯗꯨꯁꯨ ꯂꯣꯏꯅ ꯀꯨꯞꯁꯜꯂꯤ꯫ ꯅꯀꯣꯛꯇꯨꯁꯨ ꯇꯨꯄꯤ ꯑꯃꯒ꯫ ꯍꯣꯏ, ꯆꯠꯂꯣ꯫ ꯆꯠꯂꯣ, ꯅꯊ꯭ꯋꯥꯏꯗꯨ ꯃꯥꯡꯅꯤꯡꯗ꯭ꯔꯗꯤ ꯆꯠꯂꯣ꯫ ꯑꯣ, ꯁꯣꯝꯒꯤꯁꯤ ꯑꯩꯅ ꯒꯥꯔꯤ ꯈꯤꯇꯪ ꯈꯥꯝꯃꯨꯕꯒꯤ ꯑꯩꯉꯣꯟꯗ ꯍꯦꯛꯇ ꯈꯨꯠꯂꯥꯏ ꯁꯠꯇꯣꯔꯒ ꯑꯩꯕꯨ ꯀꯤꯍꯟꯕꯒꯤ ꯋꯥꯅꯤ꯫ ꯑꯗꯨ ꯑꯣꯏꯕ ꯇꯥꯔꯗꯤ꯫ ꯑꯩꯒꯤ ꯅꯣꯡꯃꯩ ꯃꯨꯟꯈ꯭ꯔꯦ꯫ ꯅꯪꯅ ꯐꯥꯎꯕ꯭ꯔꯥ? ꯅꯪꯅ ꯐꯥꯎꯕ꯭ꯔꯣ? ꯑꯩꯁꯤ ꯀꯅꯥꯅꯣ ꯈꯪꯕ꯭ꯔꯥ? ꯑꯩꯁꯤ ꯀꯅꯥꯅꯣ ꯈꯪꯕ꯭ꯔꯣ? ꯆꯪ꯫ ꯒꯥꯔꯤꯁꯤꯒꯤ ꯃꯅꯨꯡꯗ ꯆꯪ꯫ ꯒꯥꯔꯤꯁꯤꯒꯤ ꯃꯅꯨꯡꯗ ꯆꯪꯉꯣ꯫ ꯅꯪꯒꯤ ꯅꯣꯡꯃꯩꯁꯤꯅ ꯅꯊ꯭ꯋꯥꯏꯗ ꯁꯣꯏꯗꯅ ꯂꯧꯒꯅꯤ꯫ ꯆꯪꯁꯤꯜꯂꯨ꯫ ꯆꯪꯁꯤꯜꯂꯨ꯫ ꯁꯣꯝꯕꯨ ꯀꯅꯥꯅꯣ? ꯁꯣꯝꯅ ꯑꯩꯉꯣꯟꯗꯒꯤ ꯄꯥꯝꯃꯤꯁꯤ ꯀꯔꯤꯅꯣ? ꯃꯗꯨ ꯄꯨꯝꯅꯃꯛꯇꯨ ꯑꯩ ꯂꯣꯏꯅ ꯇꯥꯛꯀꯅꯤ꯫ ꯀꯔꯤꯝꯇ ꯋꯥꯔꯨꯅꯨ꯫ ꯑꯩꯅ ꯁꯣꯏꯗꯅ ꯇꯥꯛꯀꯅꯤ꯫ ꯑꯗꯨꯒ ꯑꯗꯣꯝꯒꯤ ꯐꯖꯕ ꯒꯥꯔꯤꯁꯦ ꯑꯩꯅ ꯈꯔ ꯊꯨꯒꯥꯏꯖꯕ ꯇꯥꯔꯦ꯫ ꯀꯔꯤꯒꯤ? ꯃꯗꯨꯗꯤ ꯀꯔꯤꯒꯤ? ꯑꯗꯣꯝꯒꯤ ꯒꯥꯔꯤꯗ ꯑꯩꯅ ꯅꯣꯡꯃ ꯂꯤꯐꯠ ꯅꯤꯈꯤ꯫ ꯑꯗꯨꯕꯨ ꯑꯗꯣꯝꯅ ꯂꯤꯐꯠꯇꯨ ꯄꯤꯕꯤꯈꯤꯗꯦ꯫ ꯑꯩ ꯅꯨꯃꯤꯠꯇꯨꯗ ꯑꯋꯥꯕ ꯇꯥꯈꯤ꯫ ꯑꯗꯨꯕꯨ ꯉꯁꯤꯗꯤ ꯑꯩꯁꯨ ꯒꯥꯔꯤ ꯑꯃ ꯂꯩꯔꯦ꯫ ꯑꯗꯨꯒ ꯅꯪꯒꯤ ꯐꯖꯕ ꯒꯥꯔꯤꯁꯦ ꯑꯃꯨꯛꯇꯪ ꯊꯨꯒꯥꯏꯒꯦ ꯁꯤꯅꯤ ꯑꯩꯅ ꯈꯜꯂꯤꯁꯦ꯫ ꯑꯗꯨꯕꯨ ꯅꯪꯒꯤ ꯒꯥꯔꯤ ꯅꯝꯕꯔꯁꯨ ꯑꯩꯅ ꯏꯁꯤꯜꯍꯧꯈꯤ꯫ ꯑꯗꯨꯒ ꯑꯩꯅ ꯅꯪꯕꯨ ꯃꯇꯝ ꯀꯌꯥꯗꯒꯤ ꯑꯩꯅ ꯉꯥꯏꯗꯨꯅ ꯂꯥꯛꯄꯅꯤ꯫ ꯅꯪꯒꯤ ꯒꯥꯔꯤꯁꯨ ꯊꯨꯒꯥꯏꯒꯦꯀꯣ꯫ ꯀꯩꯅꯣ ꯇꯧꯔꯤꯁꯤꯕꯣ? ꯀꯩꯅꯣ ꯇꯧꯔꯤꯁꯤꯕꯣ? ꯑꯁ, ꯃꯤꯡꯁꯦꯜꯒ ꯂꯣꯏ ꯀꯥꯏꯔꯦ꯫ ꯑꯁ, ꯒꯥꯔꯤꯗꯨ ꯀꯥꯏꯕ ꯇꯥꯔꯦ꯫ ꯀꯩꯅꯣ ꯇꯧꯕꯤꯗꯨꯕꯣ? ꯑꯩ, ꯇꯨꯃꯤꯟ ꯂꯩꯌꯨ꯫ ꯅꯣꯡꯃꯩꯁꯤ ꯎꯕ꯭ꯔꯥ? ꯁꯤꯒꯤ ꯅꯣꯡꯃꯩꯁꯤ ꯎꯕ꯭ꯔꯣ? ꯅꯊ꯭ꯋꯥꯏꯗꯨ ꯃꯥꯡꯅꯤꯡꯗ꯭ꯔꯗꯤ꯫ ꯑꯩ, ꯑꯩꯅ ꯇꯧꯔꯤꯁꯤ ꯃꯨꯟꯅ ꯌꯦꯡꯉꯨ꯫ ꯌꯥꯝ ꯐꯖꯕ ꯒꯥꯔꯤ ꯅꯠꯇ꯭ꯔꯣ? ꯅꯪꯒꯤ ꯌꯥꯝ ꯐꯖꯕ ꯒꯥꯔꯤ ꯅꯠꯇ꯭ꯔꯣ? ꯑꯁ, ꯀꯩꯅꯣ ꯃꯥ ꯇꯧꯔꯤꯁꯤꯕꯣ? ꯃꯥꯒꯤ ꯌꯣꯠꯆꯩꯁꯤꯅ ꯒꯥꯔꯤꯁꯤ ꯂꯣꯏ ꯀꯥꯏꯔꯦ꯫ ꯑꯁ, ꯑꯁ, ꯀꯥꯏꯔꯦ, ꯂꯣꯏ ꯀꯥꯏꯔꯦꯅꯦ꯫ ꯑꯁ, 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 ꯂꯣꯏꯅ ꯀꯥꯏꯔꯦ꯫ ꯑꯩ, ꯑꯁ, ꯃꯤꯠꯇ ꯃꯤꯡꯁꯦꯜ ꯆꯪꯉꯦ꯫ ꯑꯩ, ꯌꯥꯗ꯭ꯔꯦꯅꯦ꯫ ꯑꯁ, ꯑꯁ, ꯀꯩꯅꯣ ꯇꯧꯔꯤꯁꯤꯕꯣ? ꯑꯩ, ꯑꯁ, ꯀꯥꯏꯔꯦ, ꯂꯣꯏꯅ ꯀꯥꯏꯔꯦ꯫ ꯑꯁ, ꯑꯩ, ꯑꯁ꯫ ꯌꯥꯝꯅ ꯐꯥꯎꯗꯔꯦ꯫ ꯅꯪ ꯈꯛꯇꯔꯣ ꯒꯥꯔꯤ ꯂꯩꯕꯁꯤꯕꯣ? ꯁꯤ ꯎꯕ꯭ꯔꯥ? ꯁꯤ ꯀꯩꯅꯣ? ꯑꯗꯨꯗꯤ ꯊꯥꯎ ꯅꯠꯇ꯭ꯔꯣ? ꯃꯥꯅꯦ, ꯄꯦꯇ꯭ꯔꯣꯜ꯫ ꯄꯦꯇ꯭ꯔꯣꯜ ꯑꯁꯤꯅ ꯍꯧꯖꯤꯛꯇꯤ ꯅꯪꯒꯤ ꯒꯥꯔꯤꯁꯤꯗ ꯂꯣꯏꯅ ꯍꯩꯖꯤꯟꯕꯤꯔꯅꯤ꯫ ꯑꯗꯨꯒ ꯅꯪꯒꯤ ꯒꯥꯔꯤꯁꯤꯗꯒꯤ ꯄꯩꯁꯥ ꯈꯥꯎꯖꯥꯎꯁꯤꯗꯤ ꯂꯧꯕ ꯇꯥꯔꯦ꯫ ꯃꯗꯨ ꯑꯝꯇ ꯊꯝꯕꯤꯌꯨ꯫ ꯃꯗꯨ ꯑꯩꯒꯤ ꯊꯤꯀꯥꯒꯤꯅꯤ꯫ ꯄꯩꯁꯥꯗꯨ ꯃꯊꯪ ꯃꯊꯪ ꯄꯤꯈꯤꯒꯗꯕ꯫ ꯃꯗꯨ ꯄꯥꯏꯕꯤꯈꯤꯅꯨ꯫ ꯍꯣꯏ, ꯍꯣꯏ꯫ ꯁꯤ ꯎꯕ꯭ꯔꯣ? ꯑꯩꯅ ꯄꯥꯏꯁꯤ ꯎꯕ꯭ꯔꯣ? ꯁꯤ ꯅꯪꯒꯤ ꯅꯣꯡꯃꯩꯗꯨꯅꯤ꯫ ꯄꯤꯔꯣ꯫ ꯄꯩꯁꯥꯁꯤꯁꯨ ꯂꯧꯈ꯭ꯔꯦ ꯇꯧꯔꯤꯁꯤ꯫ ꯁꯦ, ꯁꯦ꯫ ꯅꯪꯒꯤ ꯒꯥꯔꯤ ꯑꯁꯦ ꯐꯖꯅꯕ ꯊꯥꯎ ꯍꯩꯖꯤꯟꯕꯤꯔꯛꯀꯦ꯫ ꯀꯔꯤꯅꯣ ꯁꯣꯝꯅ ꯇꯧꯕꯤꯔꯤꯁꯤꯕꯣ? ꯒꯥꯔꯤꯁꯨ ꯂꯣꯏꯅ ꯊꯨꯒꯥꯏꯕꯤꯔꯦ, ꯄꯩꯁꯥꯁꯨ ꯂꯧꯔꯦ, ꯑꯗꯨꯒ ꯀꯔꯤꯅꯣ ꯇꯧꯕꯤꯔꯤꯁꯤꯕꯣ? ꯁꯣꯝꯅ ꯇꯧꯕꯤꯔꯤꯁꯤ ꯀꯩꯅꯣ? ꯒꯥꯔꯤꯁꯤꯗ ꯂꯣꯏꯅ ꯊꯥꯎ ꯍꯩꯖꯤꯜꯂꯤꯁꯤ ꯀꯔꯤꯒꯤꯅꯣ? ꯑꯗꯣꯝꯅ ꯑꯩꯉꯣꯟꯗ ꯎꯠꯈꯤꯕ ꯅꯪꯒꯤ ꯅꯇꯧ ꯑꯗꯨꯅꯤ꯫ ꯀꯔꯤꯝꯇ ꯈꯜꯂꯨꯅꯨ꯫ ꯅꯪꯅ ꯇꯧꯖꯈꯤꯕꯅ ꯅꯪꯅ ꯐꯪꯕ ꯇꯥꯕꯅꯤ꯫ ꯍꯧꯖꯤꯛꯇꯤ ꯒꯥꯔꯤ ꯑꯁꯤꯒꯤ ꯃꯅꯨꯡꯗ ꯂꯩꯖꯍꯧꯔꯣꯅꯦ꯫ ꯅꯪꯒꯤ ꯅꯨꯡꯉꯥꯏꯔꯕ ꯒꯥꯔꯤ ꯑꯁꯤꯒ ꯂꯣꯏꯅꯅ ꯃꯩ ꯑꯁꯤ ꯊꯥꯕꯤꯔꯒꯦꯅꯦ꯫ ꯑꯗꯨꯗꯤ ꯂꯩꯍꯧꯔꯣ, ꯃꯤꯁꯇꯔ ꯁꯨꯔꯖ ꯀꯨꯃꯥꯔ꯫ ꯑꯁ, ꯀꯩꯅꯣ? ꯒꯥꯔꯤꯗꯣ ꯃꯩ ꯊꯥꯕꯤꯔꯤꯁꯤ ꯀꯩꯒꯤꯅꯣ? ꯑꯁ, ꯃꯩꯅ ꯆꯥꯛꯑꯦ꯫ ꯑꯩꯕꯨ ꯑꯃꯨꯛꯇ ꯀꯟꯕꯤꯌꯣ꯫ ꯀꯅꯥ ꯀꯅꯥ ꯂꯩꯕꯒꯦ? ꯑꯩꯕꯨ ꯑꯃꯨꯛꯇ ꯀꯟꯕꯤꯌꯣ꯫ ꯃꯤꯅꯨꯡꯁꯤ ꯈꯪꯗꯕ, ꯍꯧꯖꯤꯛꯇꯤ ꯒꯥꯔꯤꯗꯨꯒꯤ ꯃꯅꯨꯡꯗ ꯇꯥꯡꯒꯣꯏ ꯑꯣꯟꯅ ꯆꯥꯛꯄ ꯇꯥꯔꯦꯗꯅ꯫ ꯂꯥꯞꯅ ꯂꯥꯛꯄ ꯄꯨꯂꯤꯁꯀꯤ ꯒꯥꯔꯤ ꯃꯈꯣꯜ ꯇꯥꯔꯦ꯫ ꯁꯣꯏꯗꯅ ꯃꯐꯝ ꯑꯁꯤ ꯌꯧꯗ꯭ꯔꯤꯉꯩꯗ ꯑꯩ ꯊꯧꯈ꯭ꯔꯒꯦ꯫ ꯏꯟꯁꯄꯦꯛꯇꯔ, ꯏꯟꯁꯄꯦꯛꯇꯔ ꯇꯌꯥꯏ, ꯅꯪꯒꯤ ꯍꯩꯁꯤꯡꯕ ꯑꯩꯅ ꯊꯥꯒꯠꯂꯤ꯫ ꯑꯗꯨꯕꯨ ꯑꯩꯅꯗꯤ ꯅꯉꯣꯟꯗꯒꯤ ꯍꯥꯟꯅ ꯆꯠꯄ ꯇꯥꯔꯦ꯫ ꯁꯔ, ꯑꯁꯤꯗ ꯒꯥꯔꯤ ꯑꯃ ꯃꯩ ꯆꯥꯛꯑꯦ, ꯁꯔ꯫ ꯆꯪꯁꯤꯜꯂꯣ, ꯈꯔ ꯊꯨꯅ ꯆꯪꯁꯤꯜꯂꯣ꯫ ꯊꯧꯖꯤꯜꯂꯣ꯫ ꯑꯁ, ꯁꯤꯅ ꯀꯔꯤ ꯑꯣꯏꯕꯖꯥꯠꯅꯣ? ꯀꯔꯤꯒꯤꯅꯣ ꯃꯥꯅ ꯑꯁꯤꯗ ꯑꯃꯨꯛ ꯃꯩ ꯆꯥꯛꯇꯅ ꯂꯩꯔꯤꯁꯤꯅ? ꯑꯩꯈꯣꯏꯅ ꯊꯕꯛ ꯑꯃ ꯑꯃꯨꯛ ꯃꯤꯅ ꯊꯥꯅ ꯌꯥꯟꯕꯒꯤ ꯊꯤꯕ ꯂꯥꯛꯑꯒ ꯑꯃꯨꯛ꯫ ꯈꯥꯝꯃꯨ, ꯈꯥꯝꯃꯨ꯫ ꯀꯨꯝꯃꯨ, ꯀꯨꯝꯃꯨ꯫ ꯑꯩ, ꯐꯌꯥꯔ ꯑꯦꯛꯁꯇꯤꯡꯒꯤꯁꯔꯗꯨ ꯄꯨꯊꯣꯔꯛꯑꯣ꯫ ꯐꯅꯤ, ꯁꯔ꯫ ꯑꯝꯇ ꯀꯥꯞꯁꯜꯂꯨ, ꯀꯥꯞꯁꯜꯂꯨ꯫ ꯌꯥꯔꯦ, ꯌꯥꯔꯦ꯫ ꯑꯁ, ꯀꯔꯤꯅꯣ, ꯁꯔ? ꯁꯤꯗꯤ ꯒꯥꯔꯤꯁꯤ ꯃꯅꯨꯡꯗ ꯃꯤ ꯇꯣꯡꯕ ꯃꯥꯜꯂꯤꯅꯦ, ꯁꯔ꯫ ꯀꯔꯤꯅꯣ? ꯑꯁ, ꯁꯤꯗꯤ ꯃꯤꯁꯦ ꯂꯣꯏꯅ ꯃꯨꯟꯕ꯭ꯔꯥ ꯀꯩꯅꯣꯝ ꯇꯧꯔꯦꯗ, ꯁꯔ꯫ ꯁꯔ, ꯑꯁꯤꯗꯤ ꯃꯤꯁꯤꯃ ꯂꯣꯏꯅ ꯃꯩ ꯆꯥꯛꯄ ꯃꯥꯜꯂꯦꯗ, ꯁꯔ꯫ ꯑꯁ, ꯀꯔꯤꯅꯣ ꯇꯧꯔꯤꯁꯤꯕꯣ? ꯑꯁ, ꯑꯁꯤꯗꯤ ꯄꯨꯔꯥ ꯍꯣꯔꯔꯒꯤ ꯄꯤꯛꯆꯔꯒ ꯆꯞ ꯃꯥꯟꯅꯔꯦꯗ, ꯁꯔ꯫ ꯃꯤꯁꯤ ꯀꯔꯤꯅꯣ ꯃꯌꯥ ꯀꯥꯔꯒ ꯂꯩꯕ꯭ꯔꯥ ꯀꯩꯅꯣꯝ ꯇꯧꯋꯤꯗ, ꯁꯔ꯫ ꯑꯁꯤꯗꯤ ꯌꯥꯝꯅ ꯀꯤꯗ, ꯁꯔ꯫ ꯑꯁ, ꯉꯥꯃꯩ, ꯑꯃꯨꯛꯇ ꯉꯥꯏꯈꯣꯅꯦ꯫ ꯉꯥꯏꯈꯣ꯫ ꯁꯟꯇꯣꯁ, ꯒꯥꯔꯤ ꯅꯝꯕꯔꯁꯤ ꯌꯦꯡꯉꯨ꯫ ꯁꯔ, MN021247꯫ ꯑꯗꯨꯗꯤ MN02 ꯑꯣꯏꯔꯗꯤ ꯆꯨꯝꯃꯤꯅ꯫ ꯁꯤ ꯁꯣꯏꯗꯅ ꯑꯣꯏꯔꯝꯒꯅꯤꯅ꯫ ꯁꯔ, ꯁꯤ ꯁꯣꯏꯗꯅ ꯑꯣꯏꯔꯝꯒꯅꯤ꯫ ꯑꯁ, ꯀꯔꯤꯅꯣ ꯇꯧꯔꯤꯁꯤꯕꯨ ꯉꯁꯤꯁꯤꯕꯨ? ꯊꯥꯡꯅ ꯌꯥꯟꯕ ꯑꯣꯏꯔꯝꯗ꯭ꯔꯦꯅꯦ, ꯉꯁꯤꯅ ꯑꯃꯨꯛ ꯃꯩꯗ ꯂꯧꯕ ꯑꯃꯨꯛ ꯑꯣꯏꯔꯝꯃꯤꯅꯦ ꯇꯧꯔꯤꯁꯦ, ꯀꯔꯤꯅꯣ? ꯑꯁ! ꯁꯟꯇꯣꯁ, ꯄꯣꯁꯃꯣꯔꯇꯦꯝꯒꯤꯗꯃꯛ ꯍꯣꯁꯄꯤꯇꯥꯜꯗ ꯄꯨꯗꯕ ꯌꯥꯔꯔꯣꯏ꯫ ꯃꯤꯍꯥꯠꯄꯁꯤ ꯐꯖꯅ ꯁꯤꯡꯅꯔꯦ꯫ ꯅꯤꯡꯊꯤꯖꯅ ꯃꯍꯥꯛꯄꯨ ꯄꯔꯥ ꯑꯃ ꯇꯝꯕꯤꯗꯕ ꯌꯥꯔꯔꯣꯏ꯫ ꯃꯍꯥꯛꯄꯨ ꯑꯊꯨꯕ ꯃꯇꯝꯗ ꯐꯥꯗ꯭ꯔꯕꯗꯤ ꯍꯦꯟꯅ ꯃꯍꯥꯛ ꯍꯦꯟꯖꯤꯜꯂꯛꯀꯗꯧꯔꯤ꯫ ꯉꯁꯤꯅ ꯀꯔꯤꯒꯨꯝꯕ ꯀ꯭ꯂꯨ ꯑꯃꯠꯇ ꯄꯤꯔꯝꯗꯦ꯫ ꯑꯗꯨ ꯑꯣꯏꯔꯕꯗꯤ ꯃꯈꯥ ꯇꯥꯅ ꯆꯠꯊꯔꯛꯀꯗ꯭ꯔꯥ, ꯆꯠꯊꯔꯣꯏꯗ꯭ꯔꯥ ꯍꯥꯏꯕꯗꯣ ꯌꯦꯡꯕ ꯑꯃ ꯆꯪꯏ꯫ ꯂꯣꯏꯅꯅ ꯕꯦꯡꯛ ꯑꯗꯨꯗ ꯐꯪꯈꯤꯕ CCTVꯒꯤ ꯐꯣꯇꯣ ꯑꯗꯨꯒ ꯀꯨꯞꯅ ꯊꯤꯖꯤꯟꯕ ꯇꯥꯕꯅꯤ꯫ ꯂꯥꯛꯂꯦ, ꯂꯥꯛꯂꯦ, ꯏꯟꯁꯄꯦꯛꯇꯔ꯫ ꯏꯟꯁꯄꯦꯛꯇꯔ ꯇꯌꯥꯏ, ꯇꯌꯥꯏ, ꯇꯌꯥꯏ꯫ ꯍꯨꯠꯊꯅꯕ꯫ ꯀꯟꯕꯤꯅꯕ꯫ Thank you, sir. Welcome. ꯍꯨꯠꯊꯅꯕ, ꯀꯟꯕꯤꯅꯕ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, ꯂꯥꯛꯂꯦ꯫ ꯏꯟꯁꯄꯦꯛꯇꯔ ꯇꯌꯥꯏ, ꯇꯌꯥꯏ, ꯇꯌꯥꯏ꯫ ꯅꯤꯡꯊꯤꯀꯣ, ꯅꯪ ꯆꯤꯟꯕꯥꯜꯗ, ꯑꯁꯥꯎꯕ ꯐꯥꯖꯤꯜꯂ ꯊꯃꯣꯏꯗ, ꯈꯣꯏꯊꯨꯝꯂꯕ ꯈꯣꯟꯖꯦꯜꯅ ꯆꯤꯡꯁꯤꯜꯂꯔꯦ꯫ ꯃꯃꯣꯟ ꯅꯣꯛꯈꯤ ꯆꯤꯟꯕꯥꯜꯅ, ꯑꯁꯥꯎꯕ ꯐꯥꯖꯤꯜꯂ ꯊꯃꯣꯏꯗ, ꯈꯣꯏꯊꯨꯝꯂꯕ ꯈꯣꯟꯖꯦꯜꯅ ꯆꯤꯡꯁꯤꯜꯂꯔꯦ꯫ ꯊꯋꯥꯏ ꯀꯌꯥꯁꯨ ꯉꯁꯤꯗꯤ ꯁꯨꯝꯍꯠ ꯍꯩꯕ ꯋꯥꯍꯩꯅ ꯐꯥꯖꯤꯜꯂꯦ ꯏꯁꯥ ꯄꯨꯝꯕ, ꯆꯥꯎꯊꯣꯛꯆꯩ ꯊꯋꯥꯏꯁꯦ ꯅꯪꯒꯤꯗꯃꯛ꯫ ꯊꯥꯕꯤꯔꯛꯄꯅꯤ ꯃꯄꯨꯅ ꯑꯩꯈꯣꯏꯒꯤ꯫ ꯑꯣꯜꯂꯕꯒꯤ ꯃꯔꯨꯞꯅꯤ ꯅꯪ꯫